ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯄ꯭ꯔꯤꯌꯥ ꯍꯩꯁꯅꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯅꯕꯨꯡ ꯑꯩꯒꯤꯗꯤ ꯅꯥꯏꯇꯣꯝ ꯊꯣꯛꯂꯤꯕ ꯊꯥꯖꯅꯤ, ꯏꯆꯜꯅ ꯑꯩꯒꯤ ꯑꯃꯠꯇ ꯉꯥꯏꯔꯕ ꯃꯅꯦꯅꯤ꯫ ꯏꯆꯜꯒꯤ ꯃꯤꯠꯂꯨ ꯄꯤꯔꯥꯡ ꯑꯃꯒꯤ ꯆꯩꯅꯥ ꯅꯕꯨꯡ ꯑꯩꯗꯤ ꯈꯥꯡꯕ ꯉꯝꯂꯣꯏ꯫ ꯑꯣꯏꯍꯟꯅꯤꯡꯏ ꯃꯄꯣꯛ ꯈꯨꯗꯤꯡ ꯂꯥꯏꯕꯛ ꯐꯕꯤ ꯑꯩꯒꯤ ꯏꯆꯜ, ꯑꯗꯨꯕꯨ ꯅꯣꯡꯗꯝꯕꯅ ꯑꯁꯨꯝ ꯑꯣꯏꯌꯨ ꯇꯝꯂꯝꯕꯅ ꯄꯨ ꯄꯥꯡ ꯁꯨꯗꯕ ꯃꯆꯥ ꯍꯥꯏꯕꯗꯨ ꯑꯣꯏꯔꯦ꯫ ꯑꯗꯨꯕꯨ ꯏꯆꯜꯒꯤ ꯀꯔꯤ ꯋꯥꯠꯀꯅꯤ? ꯅꯕꯨꯡ ꯑꯩ ꯂꯩꯔꯤ꯫ ꯑꯍꯤꯡꯒꯤ ꯃꯇꯝꯗꯨꯗ ꯄꯥꯔꯤ ꯄꯤꯛꯂꯤꯕ ꯃꯆꯜꯅ ꯍꯪꯉꯥ ꯍꯪꯉꯥ ꯀꯞꯂꯤꯕ ꯑꯗꯨꯕꯨ ꯊꯦꯝꯂꯤ꯫ ꯇꯣꯛꯂꯨ, ꯀꯩꯗꯧꯔꯒꯦ ꯏꯆꯜ ꯅꯪꯕꯨ? ꯊꯦꯡꯂꯦ꯫ ꯁꯨꯝ ꯀꯞꯂꯕꯗꯤ ꯚꯨꯠ ꯂꯥꯛꯇꯣꯏꯅꯦ꯫ ꯌꯦꯡꯉꯣ, ꯃꯌꯥꯒ ꯌꯥꯎꯗꯕꯤ, ꯀꯤꯖꯗ꯭ꯔꯣ? ꯀꯤꯕꯤꯗꯦ꯫ ꯌꯥ ꯌꯥꯎꯗꯕ ꯚꯨꯠꯄꯨ ꯚꯨꯠꯂꯣ? ꯁꯤꯗꯤꯕ꯫ ꯏꯃꯥ ꯄꯤꯌꯣ, ꯏꯃꯥ, ꯇꯥꯆꯧ, ꯏꯃꯥ ꯄꯤꯌꯣ꯫ ꯏꯆꯜ, ꯑꯩꯅ ꯏꯃꯥꯗꯣ ꯃꯊꯛꯇ ꯏꯆꯜꯒꯤ ꯍꯩꯕꯣꯡ ꯍꯦꯛꯄ ꯆꯠꯈꯤꯅ ꯍꯥꯏꯗꯨꯗꯤ꯫ ꯃꯊꯛꯇ ꯍꯩꯕꯣꯡ ꯍꯦꯛꯄ ꯆꯠꯄꯁꯦ ꯃꯇꯝ ꯌꯥꯝꯅ ꯆꯪꯉꯤ꯫ ꯑꯗꯣ ꯏꯆꯜꯅ ꯁꯨꯃꯥꯏꯅ ꯃꯔꯩ ꯇꯧꯔꯗꯤ ꯏꯃꯥꯅ ꯁꯥꯎꯔꯒ ꯃꯊꯛꯇꯒꯤꯅꯦ ꯂꯥꯛꯑꯣꯏꯗꯣꯏꯅꯤ꯫ ꯑꯗꯨꯅ ꯏꯆꯜ, ꯅꯪ ꯃꯔꯩ ꯇꯧꯒꯅꯨꯀꯣ꯫ ꯏꯆꯜꯅ ꯃꯔꯩ ꯇꯧꯕꯁꯦ ꯇꯥꯆꯧꯁꯨ ꯅꯨꯡꯉꯥꯏꯇꯦ꯫ ꯑꯗꯨꯗꯤ ꯑꯩ ꯏꯃꯥ ꯄꯤꯌꯣꯅ ꯃꯔꯩ ꯇꯧꯔꯔꯣꯏꯒꯦ꯫ ꯑꯗꯨ ꯑꯣꯏꯔꯗꯤ ꯏꯃꯥꯁꯨ ꯇꯥꯆꯧꯁꯨ ꯅꯨꯡꯉꯥꯏꯇꯕ ꯇꯧꯔꯔꯣꯏꯀꯣ꯫ ꯑꯗꯣ ꯏꯃꯥꯗꯣ ꯍꯜꯂꯛꯇꯣꯏ ꯀꯌꯥꯝ ꯋꯥꯠꯂꯤꯒꯦ? ꯑꯩ ꯏꯃꯥ ꯌꯥꯝ ꯎꯅꯤꯡꯉꯤ꯫ ꯃꯣꯏ ꯊꯣꯏꯕꯤꯒꯤ ꯃꯃꯥꯅꯅꯦ ꯊꯣꯏꯕꯤꯗ ꯅꯨꯡꯁꯤ ꯅꯨꯡꯁꯤꯅ ꯇꯧꯕꯗꯣ ꯑꯩꯁꯨ ꯄꯥꯝꯃꯤ꯫ ꯉꯥꯃꯣꯛꯁꯨ ꯌꯥꯝ ꯌꯥꯝ ꯂꯩꯕꯤ ꯃꯣꯏꯗꯤ꯫ ꯐꯨꯔꯤꯠ ꯑꯍꯟꯕꯁꯨ ꯂꯩꯕꯤ ꯃꯃꯥꯅ꯫ ꯏꯆꯜꯒꯤꯁꯨ ꯇꯥꯆꯧꯅ ꯂꯩꯕꯤꯔꯤꯗꯨꯗꯤ꯫ ꯍꯧꯖꯤꯛꯇꯤ ꯇꯥꯆꯧꯁꯦ ꯏꯆꯜꯒꯤ ꯏꯃꯥꯁꯨ ꯄꯥꯕꯁꯨ ꯇꯥꯆꯧꯅ ꯂꯣꯏ ꯑꯣꯏꯔꯤ꯫ ꯂꯥꯛꯑꯣ, ꯇꯨꯝꯃꯨꯔꯁꯤ, ꯃꯔꯩ ꯇꯧꯕ ꯌꯥꯗꯦꯀꯣ꯫ ꯈꯥꯡꯄꯣꯛꯁꯪ ꯑꯁꯤꯗ ꯃꯆꯤꯟ ꯃꯧꯄ꯭ꯋꯥ ꯑꯅꯤꯈꯛꯇꯅꯤ ꯂꯩꯔꯤꯕ꯫ ꯄꯥꯔꯤꯅ ꯆꯍꯤ 11 ꯍꯥꯏꯔꯛꯄ, ꯂꯥꯡꯂꯦꯟꯅ ꯆꯍꯤ 3ꯂꯣꯝ ꯍꯥꯏꯔꯛꯄꯗ ꯉꯥꯏꯔꯤ꯫ ꯃꯃꯥ ꯃꯄꯥ ꯑꯅꯤꯃꯛ ꯂꯥꯏꯑꯣꯡ ꯈꯪꯗꯕ ꯂꯥꯏꯅꯥ ꯑꯃꯅ ꯅꯥꯗꯨꯅ ꯂꯩꯈꯤꯔꯝꯗꯦ꯫ ꯄꯥꯔꯤꯅ ꯄꯤꯛꯂꯤꯕ ꯃꯆꯜꯕꯨ ꯌꯣꯛꯂꯛꯈꯤ꯫ ꯍꯧꯖꯤꯛꯇꯤ ꯂꯥꯡꯂꯦꯟ ꯄꯨꯡꯀꯛ ꯆꯥꯎꯔꯦ꯫ "ꯏꯆꯜ, ꯏꯆꯜ, ꯅꯪꯕꯨ ꯀꯥꯏꯗ ꯂꯩꯒꯦ? ꯑꯁꯤꯒꯤ ꯑꯉꯥꯡꯁꯤꯕꯨ ꯀꯗꯥꯏꯗ ꯂꯩꯈ꯭ꯔꯖꯥꯠ? ꯂꯥꯡꯂꯦꯟ, ꯏꯕꯨꯡꯒꯤ ꯂꯥꯡꯂꯦꯟ, ꯅꯪꯕꯨ ꯀꯥꯏꯗ ꯂꯩꯒꯦ?" ꯂꯥꯡꯂꯦꯟ ꯀꯣꯟꯊꯣꯡꯗꯒꯤ ꯀꯞ ꯀꯞꯇꯨꯅ ꯆꯪꯂꯛꯂꯝꯃꯤ꯫ "ꯀꯩꯗꯧꯔꯦ? ꯏꯆꯜꯗ ꯀꯅꯥꯅ ꯀꯔꯤ ꯍꯥꯏꯔꯛꯏ?" "ꯇꯥꯆꯧ, ꯑꯃꯨꯕꯅ ꯑꯩꯉꯣꯟꯗ ꯁꯥꯟꯅꯕ ꯌꯥꯎꯕ ꯌꯥꯔꯣꯏ, ꯅꯃꯥ ꯅꯄꯥ ꯂꯩꯖꯗꯕ ꯅꯣꯏꯒ ꯁꯥꯟꯅꯃꯤꯟꯅꯕ ꯌꯥꯗꯦ ꯍꯥꯏꯕ꯫ ꯑꯩꯈꯣꯏꯁꯨ ꯏꯃꯥ ꯂꯩꯀꯣ ꯇꯥꯆꯧ, ꯃꯊꯛꯇꯒꯤ ꯍꯩꯕꯣꯡ ꯂꯧꯕ ꯆꯠꯈꯤꯕꯩꯅꯤꯀꯣ꯫" "ꯑꯩꯈꯣꯏꯁꯨ ꯏꯃꯥ ꯂꯩ꯫ ꯅꯣꯡꯃ ꯁꯣꯏꯗꯅ ꯂꯥꯛꯀꯅꯤ꯫ ꯁꯤ, ꯀꯞꯀꯅꯨ꯫ ꯏꯆꯜꯅ ꯀꯞꯄꯗꯣ ꯏꯃꯥꯅ ꯃꯊꯛꯇꯒꯤ ꯎꯈ꯭ꯔꯗꯤ ꯏꯃꯥꯗꯨ ꯁꯥꯎꯔꯒ ꯏꯕꯥꯅꯤꯒꯤ ꯃꯅꯥꯛꯇ ꯑꯃꯨꯛ ꯂꯥꯛꯑꯣ ꯍꯥꯏꯕ ꯌꯥꯔꯣꯏ꯫ ꯑꯗꯨꯅ ꯏꯆꯜ ꯀꯞꯄ ꯌꯥꯗꯦ꯫ ꯑꯗꯣ ꯃꯇꯨꯡꯗꯗꯤ ꯇꯥꯆꯧꯗ ꯍꯥꯏꯔꯝꯗꯕꯤ ꯁꯥꯟꯅꯕ ꯊꯣꯛꯈꯤꯅꯨꯀꯣ꯫" "ꯍꯣꯏ ꯇꯥꯆꯧ꯫" "ꯂꯥꯛꯑꯣ, ꯇꯥꯆꯧꯒꯤ ꯃꯅꯥꯛꯇ ꯂꯩꯔꯨ ꯂꯥꯛꯑꯣ꯫ ꯇꯥꯆꯧꯅ ꯑꯩꯈꯣꯏ ꯑꯔꯥꯡꯕꯤꯒꯤ ꯁꯖꯤꯛ ꯄꯤꯖꯒꯦ, ꯁꯪꯉꯨ ꯂꯥꯛꯑꯣ꯫" ꯇꯥꯟꯖꯥꯁꯤꯗ ꯅꯨꯄꯤ ꯑꯃꯁꯨ ꯃꯁꯤꯟ ꯃꯣꯛꯄ ꯑꯅꯤꯒꯤ ꯃꯅꯥꯛꯇ ꯂꯥꯛꯂꯝꯃꯤ꯫ ꯁꯥꯈꯤꯅ, "ꯑꯆꯧꯕ, ꯅꯆꯤꯟ ꯅꯧꯄꯥꯒꯤ ꯆꯥꯛꯀ ꯊꯣꯡꯈ꯭ꯔꯕ꯭ꯔꯣ? ꯊꯣꯡꯕꯤꯔꯝꯃꯣꯔꯣ ꯑꯩ?" "ꯌꯥꯔꯅꯤꯗ ꯏꯅꯦ, ꯑꯩꯅ ꯊꯣꯡꯉꯦ꯫" "ꯑꯣ, ꯐꯔꯦ ꯐꯔꯦ, ꯁꯦ ꯁꯦ, ꯑꯩꯅ ꯉꯔꯥꯡ ꯏꯟꯁꯥꯡ ꯌꯣꯟꯕꯤꯕꯗꯣ ꯑꯗꯨꯒꯤ ꯁꯦꯜꯗꯨꯅꯤ, ꯂꯧꯁꯤꯜꯂꯨ꯫ ꯑꯋꯥꯠꯄ ꯑꯃ ꯂꯩꯕꯗ ꯑꯩꯉꯣꯟꯗ ꯍꯥꯏꯔꯛꯀꯗꯕꯅꯤꯀꯣ꯫ ꯑꯌꯨꯛ ꯁꯪꯒꯣꯝ ꯊꯥꯕꯗꯤ ꯆꯠꯂꯤꯕ ꯅꯠꯇ꯭ꯔꯣ ꯑꯆꯧꯕ ꯅꯪꯕꯣ?" "ꯆꯠꯂꯤꯌꯦ ꯏꯅꯦ꯫" "ꯈꯪꯗ꯭ꯔꯦꯗ ꯇꯧꯔꯤꯁꯦ, ꯑꯩꯈꯣꯏꯁꯨ ꯅꯣꯡꯃꯒꯤ ꯁꯨꯔꯒ ꯆꯥꯕꯅꯤꯅ ꯏꯆꯥ ꯑꯅꯤꯒꯤ ꯀꯩꯁꯨ ꯇꯧꯕ ꯉꯝꯗꯦꯗꯣ꯫ ꯄꯤꯛꯂꯤꯕ ꯅꯆꯤꯟ ꯅꯧꯄꯥꯒꯤ ꯂꯥꯏꯕꯛꯁꯦ ꯑꯣꯟꯊꯣꯛꯅꯁꯨ ꯊꯤꯈ꯭ꯔꯦ꯫ ꯁꯨꯕ ꯅꯣꯝꯕ ꯂꯦꯞꯄ ꯌꯥꯗꯦ ꯑꯆꯧꯕ꯫ ꯂꯥꯡꯂꯦꯟꯅ ꯈꯔ ꯆꯥꯎꯔꯛꯂꯕꯗꯤ ꯅꯪꯁꯨ ꯅꯣꯏ ꯈꯨꯔꯥꯒꯤ ꯃꯇꯨꯡ ꯏꯟꯅꯔꯒ ꯊꯕꯛ ꯆꯠꯄ ꯌꯥꯔꯛꯀꯅꯤ꯫ ꯐꯔꯦ ꯐꯔꯦ, ꯏꯅꯦ ꯑꯃꯨꯛ ꯆꯠꯂꯒꯦ꯫ ꯑꯁꯤꯗꯒꯤ ꯏꯟꯁꯥꯡꯁꯤ ꯄꯨꯔꯒꯦꯀꯣ ꯑꯃꯨꯛ꯫" "ꯍꯣꯏ ꯏꯅꯦ꯫" ꯁꯥꯈꯤꯅ ꯄꯥꯔꯤꯍꯣꯏꯒꯤ ꯏꯪꯈꯣꯜꯗ ꯍꯧꯔꯤꯕ ꯃꯅꯥ ꯃꯁꯤꯡ ꯑꯁꯤ ꯅꯣꯡꯃ ꯅꯣꯡꯃꯒꯤ ꯈꯔ ꯈꯔ ꯀꯩꯊꯦꯜꯗ ꯊꯣꯛꯄꯗ ꯄꯨꯊꯣꯛꯇꯨꯅ ꯌꯣꯜꯂꯛꯄꯅꯤ꯫ ꯄꯥꯔꯤ ꯄꯤꯛꯂꯤꯉꯩ ꯃꯃꯥ ꯂꯩꯔꯤꯉꯩ ꯃꯇꯝꯗꯒꯤ ꯍꯧꯅ ꯃꯃꯥ ꯃꯄꯥꯅ ꯏꯪꯈꯣꯜ ꯁꯨꯕ ꯊꯕꯛ ꯑꯃ ꯇꯧꯕꯗ ꯃꯇꯦꯡ ꯄꯥꯡꯁꯤꯟꯗꯨꯅ ꯂꯥꯛꯄꯅ ꯊꯕꯛ ꯑꯃ ꯇꯧꯕꯗ ꯇꯥꯛꯅꯗꯦ꯫ ꯄꯤꯛꯂꯤꯕ ꯃꯆꯜꯕꯨ ꯃꯃꯥ ꯃꯄꯥ ꯌꯥꯎꯗ ꯆꯦꯛꯁꯤꯟꯅ ꯀꯔꯤꯗ ꯁꯣꯏꯈꯤꯒꯅꯤ ꯍꯥꯏꯅ ꯆꯦꯛꯁꯤꯟꯅ ꯌꯣꯛꯂꯛꯄꯅꯤ꯫ ꯂꯥꯡꯂꯦꯟ ꯏꯉꯥꯎ ꯉꯥꯎꯖꯩ, ꯃꯉꯥꯎ ꯊꯤ꯫ ꯅꯨꯄꯥ ꯑꯃꯒꯨꯝꯅꯁꯨ ꯍꯦꯛ ꯍꯦꯛ ꯇꯧꯏ꯫ ꯃꯇꯝꯒꯤ ꯈꯣꯡꯂꯩ ꯃꯇꯨꯡ ꯏꯟꯅ ꯂꯥꯡꯂꯦꯟ ꯂꯩꯁꯥ ꯐꯥꯔꯦ꯫ "ꯇꯧꯅꯨꯃꯤ ꯏꯆꯜ ꯅꯪꯕꯣ, ꯍꯩꯅꯗꯦ ꯍꯥꯏꯕꯅꯤ꯫" ꯂꯥꯡꯂꯦꯟ ꯃꯕꯨꯡꯗ ꯇꯤꯀꯤ ꯇꯤꯀꯤ ꯍꯣꯠꯂꯒ ꯊꯋꯥꯏ ꯇꯥꯅ ꯅꯣꯛꯂꯤ꯫ "ꯇꯥꯆꯧ, ꯃꯥꯜꯂꯦ꯫ ꯃꯁꯤ ꯑꯉꯥꯡꯁꯤ ꯃꯁꯤ, ꯅꯪꯕꯨ ꯉꯁꯥꯏ ꯀꯥꯏ ꯆꯠꯂꯨꯒꯦꯕ? ꯏꯇꯥ ꯊꯥꯖ ꯍꯣꯏꯗ ꯆꯠꯂꯨꯏꯅꯦ꯫ ꯇꯥꯟꯖꯥꯁꯤꯗ ꯊꯥꯖꯁꯨ ꯂꯥꯡꯂꯦꯟ ꯍꯣꯏꯗ ꯂꯥꯛꯂꯝꯃꯤ꯫ ꯀꯩꯅꯣ ꯏꯇꯥ, ꯂꯥꯛꯀꯅꯤ ꯍꯥꯏꯔꯒ ꯁꯨꯛꯂꯥꯛ ꯂꯥꯛꯇ꯭ꯔꯤꯗꯨꯕꯣ? ꯉꯥꯏꯕ ꯋꯥꯃꯟꯗꯅ ꯑꯩ ꯑꯣꯏꯅ ꯂꯥꯛꯑꯕꯅꯤ꯫ ꯂꯥꯡꯂꯦꯟ ꯃꯃꯤꯠꯇꯨ ꯃꯕꯨꯡꯗ ꯌꯦꯡꯂꯛꯄꯗ ꯃꯕꯨꯡꯁꯨ ꯑꯗꯨꯃꯉꯥꯏ ꯃꯆꯜꯗ ꯌꯦꯡꯗꯨꯅ ꯂꯩꯔꯝꯃꯤ꯫ ꯇꯥꯟꯖꯥꯁꯤꯃꯛꯇꯗ ꯀꯣꯟꯊꯣꯡꯗꯒꯤ ꯅꯨꯄꯤ ꯑꯃꯁꯨ ꯌꯥꯝ ꯁꯥꯎꯅ ꯆꯪꯂꯛꯂꯝꯃꯤ꯫ ꯄꯥꯔꯤ, ꯅꯪ ꯂꯩꯔꯝꯕ ꯌꯥꯝ ꯐꯔꯦ꯫ ꯅꯆꯟꯅꯨꯄꯤꯁꯦ ꯈꯔ ꯋꯥꯔꯛꯎ꯫ ꯃꯁꯦ ꯅꯨꯄꯥꯔ ꯅꯨꯄꯤꯔ ꯃꯊꯣꯡ ꯈꯪꯗꯦ꯫ ꯀꯔꯤ ꯊꯣꯏꯅ ꯇꯧꯖ ꯁꯥꯔꯤꯅꯣ? ꯇꯥꯛꯄꯤ ꯇꯝꯕꯤꯕ ꯋꯥꯠꯂꯕꯅꯤꯅ ꯅꯣꯡꯃ ꯅꯣꯡꯃꯒꯤ ꯃꯄꯥꯜ ꯊꯣꯛꯂꯛꯑꯦ꯫ ꯏꯅꯦ, ꯑꯩꯒꯤ ꯏꯆꯜꯅ ꯀꯔꯤ ꯑꯁꯣꯏꯕ ꯇꯧꯔꯝꯂꯒꯦ? ꯑꯣ, ꯁꯤꯅꯕꯨ ꯀꯔꯤ ꯇꯧꯅꯤꯒꯦ? ꯄꯤꯛꯂꯤꯉꯩꯗꯒꯤꯅꯤ ꯃꯥꯅ ꯏꯆꯥꯗ ꯑꯗꯨꯝ ꯐꯨꯗꯅ ꯂꯥꯛꯏꯕ꯫ ꯍꯥ? ꯉꯁꯤꯗꯁꯨꯅꯤ ꯅꯣꯏꯒꯤ ꯂꯥꯏꯍꯣꯔꯤꯁꯤꯅ ꯐꯨꯔꯛꯑꯦꯌꯦ꯫ ꯍꯦꯔꯥ ꯏꯅꯦ, ꯑꯆꯨꯝ ꯑꯔꯥꯟ ꯈꯪꯅꯤ ꯈꯪꯗꯅ ꯅꯆꯥꯈꯛꯀꯤ ꯃꯤꯆꯪꯗ ꯂꯦꯞꯄꯒ ꯋꯥ ꯉꯥꯡꯕꯗꯨꯗꯤ ꯇꯧꯔꯛꯀꯅꯨ꯫ ꯏꯅꯦꯅ ꯅꯆꯥꯗꯣ ꯋꯥꯔꯛꯄꯒꯤꯔꯣ ꯂꯩꯈꯤꯗ꯭ꯔꯕ ꯏꯃꯥ ꯏꯄꯥ ꯍꯟꯖꯤꯟ ꯍꯟꯖꯤꯟꯅ ꯄꯜꯂꯒ ꯀꯔꯦꯝꯅꯔꯛꯏꯗꯣ? ꯅꯈꯣꯏꯒꯤ ꯂꯩꯈꯤꯗ꯭ꯔꯕ ꯅꯃꯥ ꯅꯄꯥꯗꯨꯕꯨ ꯂꯩꯈꯤꯗ꯭ꯔꯦ ꯍꯥꯏꯕꯕꯨ ꯍꯥꯏꯕꯅꯤ ꯀꯩꯅꯣ꯫ ꯑꯗꯨꯗꯤ ꯑꯁꯦꯡꯕ ꯋꯥꯅꯤ꯫ ꯌꯥꯔꯦꯅꯦ, ꯂꯦꯡꯕꯤꯈ꯭ꯔꯣ꯫ ꯃꯤꯒꯤ ꯃꯆꯥ ꯋꯥꯔꯛꯇ꯭ꯔꯤꯉꯩ ꯅꯆꯥꯒꯤ ꯂꯝꯆꯠ ꯁꯥꯖꯠꯇꯣ ꯍꯥꯟꯅ ꯑꯃꯨꯛꯇ ꯁꯦꯝꯗꯣꯛꯄꯤꯔꯨꯆꯣ꯫ ꯂꯦꯡꯕꯤꯈ꯭ꯔꯣ, ꯌꯥꯝ ꯋꯥꯏ ꯆꯤꯜꯂꯤ꯫ ꯆꯜ, ꯌꯥꯔꯦ꯫ ꯋꯥ ꯃꯈꯥ ꯇꯥꯔꯅꯨ꯫ ꯑꯩꯅ ꯌꯥꯔꯦ ꯍꯥꯏꯔꯗꯤ ꯂꯦꯞꯄꯨ꯫ ꯏꯅꯦꯁꯨ ꯁꯥꯎꯕꯤꯔꯅꯨ꯫ ꯃꯇꯨꯡ ꯇꯧꯗꯅꯕ ꯑꯩ ꯍꯥꯏꯔꯒꯦ꯫ ꯏꯕꯨꯡꯉꯣ, ꯄꯥꯔꯤ, ꯉꯁꯤꯒꯤꯗꯤ ꯉꯁꯤ ꯑꯣꯏꯔꯦ꯫ ꯃꯇꯨꯡ ꯃꯈꯥ ꯇꯥꯔꯛꯄꯗꯗꯤ ꯑꯩ ꯇꯨꯃꯤꯟꯅ ꯈꯛ ꯂꯩꯊꯣꯛꯄ ꯉꯝꯂꯣꯏ꯫ ꯁꯛꯇꯥꯁꯤꯡꯁꯤꯗꯤ꯫ ꯆꯥꯏꯕꯤ ꯆꯠꯈꯤꯕꯒ ꯄꯥꯔꯤ ꯃꯆꯜꯗ ꯑꯣꯟꯁꯤꯟꯗꯨꯅ, "ꯅꯪꯕꯨ ꯊꯥꯖ ꯍꯣꯏꯗ ꯆꯠꯂꯨꯏ ꯍꯥꯏꯗꯥꯏꯅꯦ?" ꯆꯠꯄꯅꯦ꯫ ꯂꯝꯕꯤꯗ ꯃꯤꯗꯤ ꯃꯤ ꯑꯣꯏꯕ ꯁꯥꯃꯨꯗꯨꯅ ꯈꯠꯅꯕ ꯑꯃ ꯍꯧꯔꯛꯏꯅꯦ꯫ ꯃꯊꯣꯡ ꯃꯔꯝ ꯈꯪꯗꯕ ꯋꯥ ꯆꯕꯦꯡ ꯆꯕꯦꯡ ꯉꯥꯡꯉꯛꯄꯗꯨꯗ ꯈꯣꯏꯗꯧ ꯁꯥꯎꯅꯤꯡꯃꯟꯗꯅꯅꯦ, ꯀꯤꯟꯅ ꯊꯤꯟꯖꯤꯜꯂꯝꯕꯅꯤ꯫ ꯇꯧꯒꯗꯕꯅꯤ, ꯏꯇꯥꯗꯅꯤ꯫ ꯃꯣꯏꯅ ꯄꯪꯇꯧ ꯇꯧ ꯌꯥꯕ꯭ꯔꯣ? ꯂꯩꯀꯥꯏ ꯑꯃꯇꯗ ꯂꯩꯃꯤꯟꯅꯔꯒ ꯌꯥꯝ ꯑꯣꯛꯇꯕꯅꯤ ꯃꯗꯨꯒꯤ ꯁꯥꯃꯨ ꯍꯥꯏꯗꯣ꯫ ꯃꯃꯥꯃꯛꯀꯤ ꯁꯛꯇꯥꯃꯛꯅꯤ꯫ ꯆꯔꯣꯏ ꯑꯅꯤꯁꯤꯗꯤ ꯋꯥꯒ ꯉꯥꯡꯅꯕ ꯇꯥꯟꯖꯥꯒ ꯐꯪꯕ ꯅꯠꯇꯦ꯫ ꯅꯕꯥꯅꯤꯕꯨ ꯄꯨꯟꯈ꯭ꯔꯗꯤ꯫ ꯃꯇꯨꯡꯗꯤ ꯃꯗꯨꯒꯤ ꯑꯉꯥꯡꯗꯨꯒ ꯑꯣꯟꯁꯤꯟꯅꯔꯨꯅꯨꯀꯣ ꯏꯆꯜ꯫ ꯃꯣꯏꯗꯤ ꯅꯨꯄꯥꯅꯤ, ꯑꯗꯨꯒ ꯅꯣꯏꯅ ꯅꯨꯄꯤ꯫ ꯅꯨꯄꯤꯒꯤꯗꯤ ꯈꯣꯡꯐꯝ ꯑꯃ ꯁꯣꯏꯕꯗ ꯅꯣꯔꯣꯛꯀꯤ ꯀꯣꯝꯗ ꯄꯨꯊꯩ ꯍꯥꯏꯔꯤꯅꯤ꯫ ꯍꯣꯏ ꯇꯥꯆꯧ, ꯑꯗꯣ ꯏꯇꯥ ꯂꯥꯡꯂꯦꯟꯒ ꯑꯩꯒ ꯑꯁ꯭ꯋꯥꯏ ꯐꯥꯎꯕ ꯊꯣꯛꯎꯒꯦ꯫ ꯍꯣꯏ ꯍꯣꯏ, ꯄꯪꯀꯨꯏꯗꯤ ꯀꯨꯏꯔꯛꯀꯅꯨꯀꯣ꯫ ꯇꯥꯆꯧꯕꯨ ꯋꯥ ꯌꯥꯝꯅ ꯉꯥꯡꯕ ꯇꯥꯍꯟꯒꯅꯨ꯫ ꯍꯟꯖꯤꯟ ꯍꯟꯖꯤꯟ ꯄꯨ ꯄꯥꯡ ꯁꯨꯗꯕ ꯃꯆꯤꯜ ꯃꯧꯄ꯭ꯋꯥꯁꯤ ꯍꯥꯏꯕ ꯋꯥꯁꯦ ꯑꯃꯨꯛ ꯍꯟꯅ ꯇꯥꯍꯟꯗꯅꯕ ꯍꯣꯠꯅꯧ꯫ ꯅꯣꯏ ꯒ꯭ꯌꯥꯟ ꯇꯥꯎꯀꯣ꯫ ꯈꯨꯜꯒꯤ ꯂꯝꯄꯥꯛꯇꯅꯤ꯫ ꯊꯥꯖ ꯋꯥꯡꯂꯦꯟꯒ ꯎꯅꯔꯤ, ꯑꯗꯨꯒ ꯂꯥꯡꯂꯦꯟꯅ ꯈꯔ ꯆꯠꯊꯣꯛꯂꯒ ꯂꯩ꯫ ꯃꯁꯤꯒꯤ ꯉꯥꯅꯨ ꯃꯃꯩ ꯃꯥꯟꯕꯤꯁꯦ ꯑꯩꯉꯣꯟꯗꯒ ꯅꯨꯄꯥꯈꯣꯏꯒ ꯍꯥꯏꯗꯣꯛꯇꯕ ꯁꯥꯔꯗꯅ ꯈꯪꯂꯤꯕ ꯅꯪ꯫ ꯅꯨꯡꯉꯥꯏꯅꯤ ꯍꯣꯔꯦꯟ꯫" ꯂꯥꯡꯂꯦꯟꯒꯤ ꯅꯥꯀꯟꯗ ꯅꯨꯄꯥ ꯑꯃ ꯁꯠ ꯐꯝꯊꯔꯛꯂꯒ, "ꯌꯥꯝ ꯁꯥꯎꯅ ꯎꯏ, ꯀꯩꯗꯧꯔꯒꯦ? ꯅꯣꯏ ꯅꯃꯥꯟꯅꯕꯤꯅ ꯅꯨꯄꯥ ꯎꯅꯕꯩ ꯁꯥꯎꯔꯤꯔꯣ? ꯁꯥꯎꯕꯤꯅꯨꯍꯦ, ꯃꯤ ꯂꯩꯁꯥꯕꯤ ꯐꯥꯔꯕꯒꯤꯅꯤ꯫" "ꯍꯦ, ꯅꯪ ꯀꯅꯥꯅꯣ? ꯑꯉꯥꯎꯕ꯭ꯔꯥ ꯅꯪ? ꯅꯨꯄꯤꯒꯤ ꯃꯅꯥꯛꯇ ꯁꯠꯀ ꯐꯝꯖꯤꯜꯂꯛꯇꯅ꯫ ꯅꯨꯄꯤ ꯃꯅꯥꯛꯇ ꯌꯥꯝ ꯐꯝꯅꯤꯡꯉꯗꯤ ꯐꯝꯃꯨ ꯅꯪ꯫" ꯁꯤ ꯍꯥꯏꯔꯒ ꯂꯝꯄꯥꯛꯇ ꯇꯥꯔꯤꯕ ꯁꯟꯊꯤꯗꯨ ꯈꯨꯜꯂꯒ ꯍꯦꯛꯇ ꯅꯤꯡꯊꯦꯝ ꯇꯥꯅ ꯂꯪꯁꯤꯜꯂꯤ꯫ ꯅꯤꯡꯊꯦꯝꯁꯨ ꯅꯨꯄꯤ ꯑꯗꯨꯒꯤ ꯑꯐꯤꯡꯕꯗꯨ ꯎꯕꯗ ꯃꯌꯥ ꯀꯥꯔꯒ ꯂꯩꯔꯝꯕꯅꯤ꯫ ꯁꯟꯊꯤ ꯂꯪꯁꯤꯜꯂꯛꯄꯗꯨ ꯃꯃꯥꯏꯒ ꯂꯦꯡꯖꯨꯝꯒꯗ ꯇꯩꯔꯝꯃꯤ꯫ "ꯀꯩ ꯅꯨꯄꯤꯅꯣꯅꯦ ꯁꯤꯕꯨ? ꯃꯇꯥ ꯑꯃꯅꯤ꯫ ꯄꯥꯈꯪꯗꯕꯨ ꯁꯟꯊꯤ ꯀꯅꯥꯅ ꯂꯪꯁꯤꯟꯅꯒꯦ, ꯑꯉꯥꯎꯕꯤ?" "ꯉꯥꯎꯔꯤꯗꯤ ꯅꯪꯅꯦ, ꯅꯪ꯫ ꯐꯔꯝꯃꯅꯤ ꯍꯧꯖꯤꯛꯇꯤ, ꯌꯥꯝ ꯐꯝꯅꯤꯡꯈꯣꯗꯅ ꯅꯨꯄꯤꯒꯤ ꯃꯅꯥꯛꯇ꯫ ꯀꯩ ꯁꯥꯔꯦ ꯍꯧꯖꯤꯛꯇꯤ? ꯑꯩ ꯀꯣꯛꯆꯥꯛꯄꯤ ꯁꯣꯅꯣ ꯆꯨꯕꯤ꯫" "ꯀꯣꯛꯆꯥꯛꯄꯤ ꯁꯣꯅꯣ ꯆꯨꯕꯤ ꯀꯥꯏꯅ? ꯑꯗꯨ ꯑꯣꯏꯇꯥꯔꯗꯤ!" ꯁꯤ ꯍꯥꯏꯔꯒ ꯂꯥꯡꯂꯦꯟ ꯅꯤꯡꯊꯦꯝꯒꯤ ꯃꯁꯝꯗꯨ ꯐꯣꯏꯗꯠꯂꯤ꯫ "ꯊꯥꯗꯣꯛꯎꯅꯦ, ꯀꯔꯤ ꯅꯨꯄꯤꯅꯣ ꯁꯤꯕꯨ? ꯃꯇꯣꯝꯇ ꯂꯩꯕ ꯅꯨꯡꯉꯥꯏꯔꯝꯃꯣꯏꯅ ꯋꯥꯔꯤ ꯁꯥꯕ ꯆꯪꯉꯒ ꯁꯣꯅꯣ ꯆꯨꯕꯤ ꯑꯣꯏꯔꯝꯃꯤ꯫ ꯑꯦ, ꯏꯇꯥꯎ, ꯀꯩꯅꯣ ꯇꯧꯔꯝꯃꯤꯁꯤꯅ? ꯃꯅꯝꯁꯤꯗꯤ꯫ ꯏꯕꯨꯡꯉꯣ, ꯅꯪꯗꯤ ꯃꯅꯝ ꯈꯛꯇꯅꯤ ꯅꯝꯃꯤꯗꯣ꯫ ꯑꯗꯨꯒ ꯑꯩꯅ ꯃꯅꯝꯗꯨꯒꯤ ꯄꯣꯠꯇꯨꯅꯤ ꯏꯁꯥꯗ ꯇꯩꯔꯤꯁꯦ꯫ ꯏꯇꯥꯎ, ꯅꯣꯏ ꯅꯇꯨꯒꯤ ꯃꯃꯥꯟꯅꯕꯤꯁꯤ ꯁꯣꯅꯣ ꯆꯨꯏꯀꯣ꯫" "ꯀꯩꯅꯣ ꯂꯥꯡꯂꯦꯟ ꯅꯪ ꯇꯧꯏꯁꯤꯕꯣ?" "ꯑꯩ ꯐꯝꯃꯤꯀꯥꯟꯗ ꯕꯕꯠ ꯐꯝꯖꯤꯜꯂꯛꯑꯦ ꯃꯥꯅ, ꯑꯗꯨꯒ ꯄꯦ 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 ꯁꯨꯝ ꯉꯥꯡꯉꯛꯄ꯫ ꯑꯗꯨꯗ ꯁꯨꯝ꯫" "ꯇꯥ ꯅꯤꯡꯊꯦꯝ, ꯁꯥꯎꯅꯨꯀꯣ, ꯏꯇꯥꯁꯤ ꯈꯔ ꯐꯤꯡꯕꯅꯤ, ꯁꯥꯎꯒꯅꯨ꯫" "ꯁꯥꯎꯗꯦꯗ, ꯁꯥꯎꯗꯦꯗ꯫ ꯑꯗꯣ ꯍꯦꯟꯗꯤ ꯍꯦꯟꯃꯜꯂꯤꯀꯣ꯫" ꯁꯤ ꯍꯥꯏꯔꯝꯂꯒ ꯅꯤꯡꯊꯦꯝ ꯑꯃꯗꯤ ꯋꯥꯡꯂꯦꯟ ꯑꯅꯤꯁꯨ ꯆꯠꯈ꯭ꯔꯦ꯫ "ꯏꯕꯦꯝꯃ, ꯅꯪ ꯁꯤꯗꯤꯕ ꯑꯃ ꯅꯠꯇ꯭ꯔꯒ ꯑꯃ ꯍꯦꯛꯇ ꯇꯧꯏ꯫ ꯁꯤ ꯄꯨꯝꯕꯒꯤ ꯍꯧꯔꯛꯐꯝꯗꯤ ꯅꯪꯅꯅꯤ꯫ ꯅꯪꯅ ꯅꯨꯄꯥ ꯀꯣꯏꯕꯗꯣ ꯑꯩ ꯈꯪꯍꯜꯂꯝꯃꯗꯤ ꯁꯤ ꯊꯣꯛꯏꯁꯤ ꯊꯣꯛꯈꯤꯗ꯭ꯔꯣ? ꯅꯣꯏ ꯅꯨꯄꯥꯒꯤ ꯃꯔꯨꯞꯅꯤꯗꯤ ꯀꯅꯥ ꯈꯪꯖꯅꯤꯒꯦ? ꯃꯔꯥꯏꯕꯛꯇ ꯊꯦꯠꯄꯁꯨ ꯅꯠꯇꯦ꯫ ꯌꯥꯔꯦ ꯏꯕꯦꯝꯃ, ꯅꯪꯒ ꯃꯥꯟꯅꯕ ꯉꯝꯖꯄꯣꯠ ꯅꯠꯇꯦ꯫ ꯍꯨꯔꯥꯟꯕꯤ ꯇꯨꯃꯤꯟ ꯇꯨꯃꯤꯟ ꯅꯨꯄꯥꯒ ꯀꯣꯏ ꯂꯩꯔꯝꯗꯅ꯫" ꯁꯣꯝꯗꯅ ꯅꯤꯡꯊꯦꯝꯅ ꯃꯌꯨꯝ ꯍꯜꯂꯛꯄꯗ ꯃꯃꯥ ꯆꯥꯎꯕꯤꯅ, "ꯀꯔꯤꯅꯣ ꯏꯕꯨꯡꯉꯣ, ꯉꯁꯥꯏꯗꯤ ꯅꯁꯥ ꯇꯅꯥꯞ ꯇꯅꯥꯞ ꯊꯣꯛꯈ꯭ꯔꯒ ꯍꯜꯂꯛꯄꯗꯅ ꯊꯤꯅꯝ ꯅꯝꯃꯒ ꯍꯜꯂꯛꯏꯁꯤꯅ ꯀꯔꯝꯍꯥꯏꯅ ꯇꯧꯔꯤꯅꯣ?" "ꯑꯣ, ꯁꯣꯅꯣ ꯆꯨꯕꯤ ꯅꯨꯄꯤ ꯑꯃꯅ ꯁꯟꯊꯤ ꯂꯪꯁꯤꯜꯂꯛꯏꯅꯤ꯫" "ꯑꯣ, ꯑꯗꯨꯗꯤ ꯍꯦꯟꯃꯜꯂꯤꯗꯅ꯫ ꯏꯃꯧ ꯎꯅꯕ ꯆꯠꯂꯒ ꯑꯇꯣꯞꯄ ꯅꯨꯄꯤ ꯎꯅꯔꯒ ꯂꯩꯕꯗꯣ ꯏꯃꯧꯅ ꯐꯥꯕꯗꯒꯤ ꯁꯟꯊꯤ ꯇꯩꯁꯤꯜꯂꯛꯏꯕ ꯑꯣꯏꯔꯦꯀꯣ꯫ ꯍꯩ, ꯅꯪ ꯍꯦꯟꯃꯜꯂꯤ꯫ ꯑꯩ ꯑꯣꯏꯔꯝꯃꯗꯤ ꯅꯌꯥꯗꯣ ꯅꯝꯖꯤꯟꯗꯧꯅꯤ꯫ ꯍꯦꯜꯂꯕꯅꯤ꯫ ꯑꯩꯅ ꯍꯥꯏꯕꯅ ꯑꯃ, ꯏꯃꯥꯅ ꯇꯥꯕꯅ ꯑꯃ꯫" ꯆꯥꯎꯕꯤꯁꯤ ꯃꯅꯥ ꯈꯔ ꯇꯥꯊꯤꯕ, ꯋꯥ ꯀꯟꯅ ꯍꯥꯏꯗ꯭ꯔꯕꯗꯤ ꯁꯦꯔꯥꯟ ꯇꯨꯔꯥꯟ ꯇꯥꯔꯝꯃꯤ꯫ ꯑꯁꯨꯝꯅ ꯅꯨꯃꯤꯠ ꯑꯁꯤꯒꯤ ꯃꯇꯨꯡꯗꯒꯤ ꯂꯥꯡꯂꯦꯟ ꯑꯃꯗꯤ ꯅꯤꯡꯊꯦꯝ ꯑꯅꯤꯁꯨ ꯇꯞꯅ ꯇꯞꯅ ꯂꯣꯏꯅꯕ ꯍꯧꯔꯛꯈꯤ꯫ ꯃꯇꯝ ꯈꯔꯒꯤ ꯃꯇꯨꯡ ꯄꯥꯔꯤꯁꯨ ꯅꯨꯄꯤ ꯊꯤꯔꯦ꯫ ꯄꯥꯔꯤꯒꯤ ꯅꯨꯄꯤ ꯂꯦꯝꯕꯤ ꯅꯨꯡꯉꯥꯏ ꯌꯥꯏꯐꯕ ꯏꯃꯨꯡꯒꯤ ꯃꯆꯥ ꯅꯤꯉꯣꯜꯅꯤ꯫ ꯃꯄꯨꯔꯣꯏꯕꯒꯤ ꯃꯆꯜ ꯂꯥꯡꯂꯦꯟꯕꯨ ꯂꯦꯝꯕꯤꯅ ꯀꯌꯥ ꯊꯣꯏꯅ ꯅꯨꯡꯁꯤꯕ ꯉꯝꯂꯝꯗꯦ꯫ ꯂꯥꯡꯂꯦꯟꯒꯤ ꯋꯥꯉꯥꯡ ꯁꯉꯥꯡ ꯃꯑꯣꯡ ꯃꯇꯧ ꯑꯁꯤꯗ ꯂꯦꯝꯕꯤ ꯃꯥꯒꯤ ꯑꯁꯥꯎꯕꯤ ꯑꯣꯏꯔꯝꯃꯤ꯫ ꯂꯥꯡꯂꯦꯟꯅ, "ꯑꯔꯥꯡꯕꯤ, ꯏꯁꯤꯡꯁꯦ ꯈꯔ ꯈꯔ ꯊꯛꯆꯤꯜꯂꯨꯁꯦ꯫ ꯅꯨꯡꯁꯥꯁꯤꯅ ꯃꯔꯣꯜ ꯑꯃ ꯁꯥꯕꯅꯤ꯫ ꯁꯦꯁꯦ, ꯊꯛꯑꯣ, ꯊꯛꯑꯣ꯫" ꯑꯔꯥꯡꯕꯤꯁꯨ ꯂꯥꯡꯂꯦꯟꯗ ꯃꯨꯟꯅ ꯌꯦꯡꯂꯝꯂꯒ ꯏꯁꯤꯡꯗꯨ ꯊꯛꯏ꯫ ꯂꯦꯝꯕꯤꯅ, "ꯍꯩ ꯂꯥꯡꯂꯦꯟ, ꯅꯪ ꯑꯝꯇ ꯂꯥꯎ꯫ ꯃꯁꯤꯒꯤ ꯉꯔꯥꯛꯄꯤꯁꯦ ꯑꯃꯨꯛ ꯀꯧꯔꯛꯏ꯫ ꯁꯥꯒ ꯁꯥꯕꯅꯤ꯫ ꯈꯣꯟꯗꯥ ꯂꯥꯛꯇꯥꯅ ꯃꯔꯣꯜ ꯑꯃ ꯌꯥꯛꯏꯕ꯫ ꯑꯔꯥꯡꯕꯤ, ꯊꯛꯑꯣ, ꯊꯛꯑꯣ꯫ ꯃꯁꯤꯒꯤ ꯉꯔꯥꯛꯄꯤꯒꯤ ꯈꯣꯟꯖꯦꯜꯁꯦ ꯑꯩꯗꯧꯅ ꯇꯥꯅꯤꯡꯗ꯭ꯔꯗꯤꯅꯦ, ꯅꯅꯥ ꯃꯦꯟꯁꯤꯜꯂꯣ꯫ ꯑꯁ, ꯑꯗꯨꯁꯨ ꯅꯪꯗꯤ ꯌꯥꯔꯣꯏꯅꯦꯀꯣ꯫ ꯂꯥꯛꯇ꯭ꯔꯤꯕ꯭ꯔꯣ ꯅꯪꯕꯣ? ꯁꯟꯒꯤ ꯃꯅꯥꯛꯇꯨꯗ ꯀꯔꯤ ꯃꯣꯟꯗ꯭ꯔꯪ ꯁꯥꯟꯅꯔꯤꯒꯦ?" "ꯀꯩ ꯍꯥꯏꯒꯦ ꯏꯅꯝꯃ?" "ꯁꯦ, ꯏꯅꯦ ꯇꯥꯊꯣꯠ ꯍꯣꯏꯗꯒꯤ ꯁꯤꯡꯖꯨ ꯑꯝꯇ ꯂꯩꯔꯨꯆꯣ꯫ ꯑꯁ, ꯁꯥꯒ ꯁꯥꯕꯁꯤꯗ ꯇꯜꯂꯤꯗ, ꯉꯥꯏꯍꯥꯛ ꯂꯩꯔ ꯆꯠꯀꯦ꯫" "ꯀꯩ ꯑꯉꯥꯡꯅꯣꯅꯦ ꯃꯁꯤꯕꯣ? ꯍꯧꯖꯤꯛ ꯆꯥꯅꯤꯡꯕ ꯄꯣꯠꯁꯤꯕꯨ ꯍꯣꯔꯦꯟ ꯆꯠꯀꯦꯌꯦ, ꯀꯔꯤ ꯆꯥꯅꯔꯤꯒꯦ? ꯅꯣꯡꯃꯇ ꯄꯥꯈꯣꯟ ꯑꯃ ꯍꯥꯏꯕꯗ ꯏꯁꯧ ꯂꯥꯡꯗ꯭ꯔꯤꯈꯩ ꯁꯨꯛꯌꯥ ꯌꯥꯔꯣꯏꯗꯕꯅꯤ꯫ ꯆꯠꯂꯣꯗꯤ ꯆꯠꯂꯣ, ꯀꯔꯤ ꯑꯉꯥꯡꯅꯣꯅꯦ ꯃꯁꯤꯕꯣ? ꯑꯅꯝꯅ ꯃꯔꯣꯟ ꯑꯃ ꯀꯜꯂꯤꯕ꯫ ꯕꯦꯝꯃ, ꯅꯪꯒꯤ ꯍꯥꯛꯇꯛꯇ ꯏꯃꯨꯡꯁꯦ ꯃꯤꯃꯥꯡ ꯊꯣꯛꯄ ꯁꯣꯏꯗ꯭ꯔꯕꯅꯤ꯫" ꯂꯥꯡꯂꯦꯟ ꯃꯅꯝꯃꯒ ꯃꯥꯟꯅꯕ ꯇꯟꯕꯗꯒꯤ ꯋꯥ ꯃꯈꯥ ꯇꯥꯔꯝꯗ ꯇꯥꯊꯣꯠꯀꯤ ꯄꯣꯠꯐꯝ ꯇꯝꯅ ꯂꯥꯛꯂꯝꯃꯤ꯫ "ꯏꯅꯦ, ꯁꯤꯡꯖꯨ ꯂꯨꯄꯥ 2ꯒꯤ ꯄꯤꯌꯨ꯫" "ꯍꯣꯏ, ꯍꯣꯏ꯫ ꯑꯗꯨ ꯂꯥꯡꯂꯦꯟ, ꯅꯣꯏ ꯅꯅꯝꯃꯗꯨꯕꯨ ꯀꯝꯗꯧꯒꯦ?" "ꯌꯥꯝ ꯐꯩꯌꯦ ꯏꯅꯦ꯫ ꯑꯗꯣ ꯏꯅꯝꯃꯁꯦ ꯋꯥ ꯉꯥꯡꯕꯗꯤ ꯀꯌꯥ ꯍꯩꯇꯦ ꯑꯩꯗꯧꯅ꯫ ꯑꯗꯨꯕꯨꯗꯤ ꯇꯞꯅ ꯇꯞꯅ ꯍꯩꯖꯔꯛꯀꯅꯤꯗ꯫ ꯃꯇꯣꯝꯇ ꯄꯣꯛꯑꯦ ꯍꯥꯏꯗꯥꯏꯅꯦ, ꯑꯗꯨꯅꯁꯨ ꯑꯣꯏꯔꯝꯒꯅꯤ꯫ ꯏꯅꯦꯅ ꯍꯥꯏꯗꯧꯗꯤ ꯈꯠꯅ ꯆꯩꯅ ꯇꯧꯗꯅ, ꯅꯨꯡꯁꯤꯅꯅ ꯇꯥꯊꯣꯛ ꯇꯥꯁꯤꯟ ꯇꯧꯅꯗꯨꯅ ꯅꯨꯡꯉꯥꯏꯅ ꯂꯩꯌꯨ ꯏꯆꯥꯁꯤꯗꯤ꯫ ꯁꯦ, ꯁꯦ, ꯏꯆꯥꯒꯤ ꯁꯤꯡꯖꯨ꯫" "ꯍꯣꯏ ꯏꯅꯦ꯫" ꯂꯦꯝꯕꯤ ꯃꯥꯡꯒꯣꯜꯗ ꯐꯝꯗꯨꯅ ꯂꯥꯡꯂꯦꯟꯕꯨ ꯍꯜꯂꯛꯄ ꯉꯥꯏꯗꯨꯅ ꯂꯩꯔꯝꯃꯤ꯫ ꯂꯥꯡꯂꯦꯟ ꯍꯜꯂꯛꯄ ꯎꯕꯗ, "ꯑꯁꯨꯛ ꯌꯥꯝ ꯀꯨꯏꯔꯤꯁꯤꯕꯨ ꯀꯩꯗꯧꯔꯒ ꯂꯩꯒꯦ? ꯑꯩꯗꯤ ꯁꯤꯡꯖꯨꯅ ꯅꯟꯈ꯭ꯔꯕꯣꯏ ꯅꯤꯡꯉꯨꯔꯦꯅꯦ ꯏꯕꯦꯝꯃ꯫" "ꯑꯣꯟꯊꯣꯛ ꯑꯣꯟꯊꯣꯛꯄ, ꯁꯤꯡꯖꯨꯅꯕꯨ ꯃꯤ ꯀꯃꯥꯏ ꯅꯟꯗꯣꯏꯅꯣ? ꯂꯨꯍꯣꯡ ꯅꯧꯔꯤꯕꯩꯔꯥ ꯀꯩꯅꯣ? ꯏꯅꯝꯃ, ꯅꯪ ꯀꯩꯅꯣꯝ ꯇꯧꯁꯤꯜꯂꯛꯑꯦ꯫ ꯏꯁꯧ ꯂꯥꯡꯗꯣꯏ ꯁꯔꯨꯛꯄꯨꯗꯤ ꯁꯤꯡꯖꯨꯁꯦ ꯅꯈ꯭ꯌꯥꯠ ꯂꯥꯎꯅ ꯂꯥꯎꯅ ꯀꯥꯊꯣꯛꯂꯒ ꯆꯥꯅꯤꯡꯉꯤ ꯈꯪꯗꯦ, ꯆꯥꯅꯤꯡꯗꯦ ꯈꯪꯗꯦ, ꯆꯥꯔꯨꯔꯣ꯫" "ꯑꯣ, ꯆꯥꯗꯧꯔꯤ ꯑꯩꯗꯤ꯫" ꯁꯤ ꯍꯥꯏꯗꯨꯅ ꯂꯥꯡꯂꯦꯟꯗꯒꯤ ꯁꯤꯡꯖꯨ ꯂꯧꯔꯒ ꯏꯃꯨꯡꯗ ꯆꯪꯈꯤ꯫ ꯃꯇꯧꯗꯨꯗ ꯂꯥꯡꯂꯦꯟꯅ, "ꯑꯦ, ꯊꯤꯕꯣꯡ ꯆꯥꯎꯁꯤꯗꯤ꯫ ꯃꯇꯣꯝꯇ ꯀꯥꯗ ꯆꯥꯔꯨꯗꯣꯏꯅꯦ ꯁꯤꯅ꯫ ꯑꯩꯒꯤ ꯃꯤꯍꯨꯜ ꯑꯔꯥꯡꯕꯤꯗꯣ ꯂꯥꯛꯀꯅꯤꯀꯣ ꯉꯁꯤ꯫ ꯑꯩꯅ ꯁꯨꯝ ꯍꯟꯕꯤꯕꯁꯤꯗ ꯍꯦꯟꯖꯤꯜꯂꯛꯏ꯫ ꯇꯥꯆꯧꯒꯤ ꯃꯥꯡꯗꯅ ꯑꯃ, ꯇꯨꯡꯗꯅ ꯑꯃ, ꯁꯛꯂꯣꯟ ꯑꯅꯤ ꯄꯨꯕꯤ ꯇꯧ ꯉꯝꯕꯤ ꯍꯥꯏꯁꯤꯅꯤ꯫" ꯅꯨꯃꯤꯗꯥꯡꯒꯤ ꯃꯇꯝꯅꯤ, ꯂꯥꯡꯂꯦꯟ ꯆꯥꯛ ꯊꯣꯡꯂꯤ꯫ ꯃꯣꯏ ꯁꯦꯜ ꯄꯥꯏꯕ ꯏꯃꯨꯡꯒꯤ ꯃꯆꯥꯁꯤꯅ ꯑꯁꯨꯛ ꯌꯥꯝ ꯁꯨꯅꯤꯡꯗ꯭ꯔꯤꯁꯤꯕꯨ ꯀꯩꯒꯤ ꯑꯣꯏꯖꯥꯠꯅꯣ? ꯑꯩꯈꯣꯏ ꯏꯅꯝꯃꯁꯦ ꯑꯩꯅꯗꯤ ꯏꯃꯥꯃꯛꯅꯤ ꯈꯟꯅ ꯅꯨꯡꯁꯤꯔꯤꯕ, ꯑꯗꯨꯒ ꯃꯥꯅ ꯉꯥꯡꯊꯣꯛ ꯁꯛꯇꯣꯔꯛꯄꯁꯦ ꯔꯥꯁꯤ ꯑꯃ ꯏꯌꯥꯎ ꯌꯥꯎꯗꯦ꯫ ꯑꯁꯨꯃꯥꯏꯅ ꯑꯩꯁꯨ ꯔꯥꯁꯤ ꯌꯥꯎꯗ ꯖꯥꯠꯂꯥ? ꯌꯥꯎꯔꯝꯅꯤꯗ ꯑꯩꯗꯤ꯫ ꯀꯣꯅꯦ, ꯌꯥꯎꯔꯝꯅꯤ꯫ ꯁꯣꯝꯗꯅ ꯂꯦꯝꯕꯤ ꯋꯥꯈꯜ ꯈꯜꯂꯤ꯫ ꯃꯣꯏ ꯇꯥꯆꯧꯁꯨ ꯍꯜꯂꯛꯄꯒꯤ ꯃꯇꯝ ꯌꯧꯁꯤꯜꯂꯛꯑꯦ꯫ ꯑꯗꯨ ꯑꯣꯏꯇꯥꯔꯗꯤ ꯊꯕꯛ ꯈꯔ ꯌꯥꯎꯁꯤꯜꯂꯨꯕꯅ ꯐꯅꯤ꯫ ꯂꯦꯝꯕꯤ ꯆꯥꯛꯁꯪ ꯆꯪꯂꯛꯇꯨꯅ, "ꯀꯔꯤꯅꯣ, ꯆꯥꯛ ꯊꯣꯡꯉꯤꯅꯦꯅ ꯑꯗꯨꯛ ꯀꯨꯏꯔꯤꯗꯨꯕꯣ? ꯅꯨꯡ ꯐꯨꯠꯂꯤꯔꯥ ꯀꯩꯅꯣ? ꯁꯦ ꯍꯧꯒꯠꯂꯣ, ꯑꯩ ꯊꯣꯡꯉꯒꯦ꯫" "ꯌꯥꯔꯅꯤ ꯏꯅꯝꯃ, ꯑꯩ ꯑꯗꯨꯝ ꯂꯣꯏꯁꯤꯜꯂꯒꯦ꯫ ꯏꯅꯝꯃ ꯑꯗꯨꯝ ꯀꯥꯗ ꯂꯩꯕꯤꯔꯨꯔꯣ, ꯆꯥꯛ ꯂꯣꯏꯔꯒ ꯑꯣꯏꯅ ꯀꯧꯔꯛꯑꯒꯦ꯫" "ꯀꯔꯤ ꯋꯥꯇꯥꯅꯣ ꯏꯕꯦꯝꯃ ꯅꯪꯒꯤꯗꯨꯗꯤ? ꯑꯍꯜ ꯑꯃꯅ ꯍꯥꯏꯁꯦ ꯀꯔꯤꯅꯣ ꯈꯪꯗꯕ ꯃꯈꯩ ꯅꯆꯤꯟ ꯑꯃ ꯄꯥꯜꯂꯦ ꯍꯥꯏꯗꯅ ꯈꯨꯝꯗꯣꯏꯅꯦꯅ ꯉꯥꯏꯗꯅ ꯂꯩꯕꯗꯨꯅꯗꯤ ꯀꯥꯟꯅꯔꯣꯏ꯫" "ꯍꯣꯏ ꯏꯅꯝꯃ, ꯈꯨꯝꯖꯔꯔꯣꯏ꯫" "ꯈꯨꯝꯃꯔꯣꯏ ꯍꯥꯏꯔꯒ ꯃꯆꯤꯟꯁꯤꯗ ꯑꯗꯨꯝ ꯈꯨꯝꯅꯤꯕ ꯃꯥꯅ ꯇꯧꯔꯤꯁꯦ꯫ ꯄ꯭ꯔꯣꯛ ꯄ꯭ꯔꯣꯛ ꯍꯦꯛ ꯆꯥꯛꯑꯦ ꯑꯋꯣꯏꯕ꯫" ꯄꯥꯔꯤ ꯊꯕꯛ ꯍꯜꯂꯛꯂꯗꯨꯅ ꯆꯥꯛꯁꯪ ꯇꯝꯅ ꯆꯪꯂꯛꯂꯝꯃꯤ꯫ "ꯆꯥꯛ ꯂꯣꯏꯔꯕ꯭ꯔꯣ ꯑꯩꯈꯣꯏꯒꯤ?" "ꯃꯣꯏ ꯇꯥꯆꯧ ꯍꯟꯕꯤꯔꯛꯑꯦꯗꯅ꯫" "ꯆꯥꯛꯄꯨꯗꯤ ꯂꯣꯏꯔꯦ꯫ ꯃꯣꯏ ꯇꯥꯆꯧ ꯍꯜꯂꯛꯄ ꯉꯥꯏꯔꯝꯃꯤꯅꯤ, ꯊꯤꯅꯕ ꯇꯧꯔꯛꯑꯒꯦ꯫" ꯑꯁꯨꯝꯅ ꯅꯨꯃꯤꯠ ꯑꯁꯤꯁꯨ ꯍꯧꯈ꯭ꯔꯦ꯫ ꯃꯊꯪꯒꯤ ꯅꯨꯃꯤꯠꯅꯤ꯫ ꯄꯥꯔꯤ ꯉꯟꯅ ꯊꯕꯛ ꯂꯩ ꯍꯥꯏꯗꯨꯅ ꯊꯣꯛꯈꯤꯔꯝꯃꯤ꯫ ꯂꯥꯡꯂꯦꯟꯁꯨ ꯏꯪꯈꯣꯜꯗ ꯏꯟꯁꯥꯡ ꯃꯈꯣꯡ ꯁꯣꯝꯃꯤ꯫ ꯂꯦꯝꯕꯤꯅ ꯆꯨꯔꯤ ꯇꯥꯐꯝꯗ ꯐꯝꯂꯒ, "ꯂꯥꯡꯂꯦꯟ! ꯂꯥꯡꯂꯦꯟ! ꯅꯪꯕꯨ ꯀꯥꯏꯗ ꯂꯩꯒꯦ?" "ꯏꯅꯝꯃ, ꯑꯩ ꯏꯪꯈꯣꯜꯗ ꯂꯩꯌꯦ꯫ ꯁꯤꯗ ꯑꯝꯇ ꯂꯥꯎ꯫" "ꯀꯩ ꯍꯥꯏꯒꯦ ꯏꯅꯝꯃ?" "ꯆꯥꯛꯇꯣ ꯅꯪ ꯈꯔ ꯊꯣꯡꯉꯨ꯫ ꯑꯩ ꯀꯣꯛꯁꯤ ꯆꯤꯛꯄꯅ ꯌꯥꯗ꯭ꯔꯦ꯫" "ꯍꯣꯏ ꯏꯅꯝꯃ꯫" ꯁꯤ ꯍꯥꯏꯔꯝꯂꯒ ꯂꯥꯡꯂꯦꯟ ꯏꯃꯨꯡꯗ ꯆꯪꯈꯤ꯫ ꯂꯦꯝꯕꯤ ꯃꯇꯣꯝꯇ ꯑꯃꯨꯛ ꯈꯜꯂꯤ, "ꯐꯠꯇꯕ ꯑꯉꯥꯡꯗꯤ ꯅꯠꯇꯦ꯫ ꯑꯗꯨꯒ ꯀꯩꯒꯤ ꯑꯩꯅ ꯅꯨꯡꯁꯤꯌꯨ ꯌꯥꯗ꯭ꯔꯤꯁꯤꯕꯣ? ꯍꯣꯏ, ꯆꯣꯡꯂꯝꯕꯨꯗꯤ ꯈꯔ ꯆꯥꯗꯦ꯫ ꯃꯥꯅ ꯇꯧꯊꯣꯔꯛꯄꯁꯤꯗ ꯑꯣꯏꯔꯦ ꯑꯩꯅ ꯁꯥꯎꯅꯤꯡꯕ꯫" ꯅꯨꯡꯊꯤꯜꯒꯤ ꯃꯇꯝꯅꯤ꯫ ꯂꯥꯡꯂꯦꯟ ꯁꯟꯊꯤ ꯆꯩ ꯁꯥꯅ ꯁꯥꯅ ꯃꯇꯣꯝꯇ ꯍꯥꯏꯖꯩ, "ꯑꯩꯈꯣꯏ ꯏꯅꯝꯃꯁꯤꯅ ꯅꯨꯡꯇꯤꯒꯤ ꯍꯦꯛ ꯅꯥꯗꯅ ꯂꯩ꯫ ꯀꯃꯥꯏꯅ ꯇꯧꯕꯅꯣ ꯈꯪꯗꯦ꯫ ꯑꯩꯈꯣꯏ ꯇꯥꯆꯧꯁꯤꯅ ꯃꯁꯤꯕꯨ ꯀꯗꯥꯏꯗ ꯊꯦꯡꯅꯗꯅ ꯄꯨꯔꯛꯏꯅꯣ ꯈꯪꯗꯦ꯫ ꯑꯩꯅꯗꯤ ꯅꯨꯡꯁꯤꯔꯤꯕ, ꯃꯥꯅꯗꯤ ꯑꯩꯁꯦ ꯅꯨꯡꯁꯤꯗ꯭ꯔꯤꯕ꯫ ꯇꯥꯏꯑꯣꯟꯅꯔꯦ ꯇꯧꯔꯤꯁꯦ꯫" ꯊꯦꯝꯕꯨꯡꯅ, "ꯆꯦ ꯂꯥꯡꯂꯦꯟ, ꯀꯩꯅꯣ ꯑꯗꯨꯗ ꯃꯪꯗꯅ ꯂꯩꯗꯨꯅ?" "ꯈꯪꯉꯤꯍꯦ, ꯀꯩ ꯑꯉꯥꯡꯅꯣꯅꯦ?" "ꯏꯁ, ꯁꯛꯁꯤꯒ ꯈꯪꯉꯤꯅꯤ ꯀꯥꯏ꯫ ꯄꯛꯇꯦ꯫ ꯂꯥꯛꯑꯣ, ꯑꯗꯨꯏ ꯁꯔꯨꯛ ꯊꯤꯔꯤ ꯀꯥꯞꯄꯤ ꯁꯥꯟꯅꯧꯁꯦ ꯂꯝꯄꯥꯛꯇ꯫" "ꯂꯝꯄꯥꯛꯇ ꯅꯠꯇ꯭ꯔꯁꯨ ꯑꯩꯈꯣꯏ ꯁꯨꯃꯥꯡꯁꯤ ꯁꯥꯟꯅꯔꯒ ꯂꯣꯏꯔꯦ ꯀꯩꯅꯣ꯫" "ꯇꯜꯂꯤꯗ, ꯅꯣꯏ ꯁꯨꯃꯥꯡꯗ ꯁꯥꯟꯅꯕꯗꯤ꯫ ꯅꯣꯏ ꯌꯨꯝꯗ ꯂꯩꯕ ꯁꯥꯊꯤꯕꯤ, ꯃꯆꯤꯟ ꯌꯥꯝ ꯀꯟꯕꯤ ꯃꯤ ꯑꯃ ꯂꯩꯕꯗꯣ ꯊꯣꯛꯂꯛꯀꯅꯤꯕ, ꯑꯗꯨꯅ ꯇꯜꯂꯤ꯫ ꯂꯥꯛꯑꯣ ꯍꯥꯏꯕꯅꯤ ꯆꯦ ꯂꯥꯡꯂꯦꯟ, ꯂꯝꯄꯥꯛꯇ ꯇꯣꯟꯗꯥꯡꯁꯨ ꯊꯦꯝꯕꯤꯁꯨ ꯀꯣꯛꯇꯥꯡꯁꯨ ꯂꯣꯏ ꯂꯩꯍꯧꯔꯕꯅꯤ꯫" "ꯑꯩꯅ ꯑꯃꯨꯛ ꯆꯥꯊꯣꯛꯑꯗꯤ ꯑꯩꯈꯣꯏ ꯉꯥꯔꯥꯛꯄꯤꯁꯤꯅ ꯑꯃꯨꯛ ꯍꯣꯔꯦꯟ ꯁꯩꯔꯦꯡ ꯀꯥꯞꯊꯔꯛꯇꯣꯏꯅꯦ꯫ ꯌꯥꯝ ꯂꯥꯏꯕꯅꯦ, ꯑꯗꯨꯏꯕꯨ ꯑꯩ ꯇꯥꯛꯄꯤꯒꯦ꯫ ꯌꯦꯠꯇ ꯇꯥꯔꯒꯅ ꯑꯣꯏꯗ ꯊꯥꯗꯣꯛꯈꯣ, ꯑꯣꯏꯗ ꯇꯥꯔꯒꯅ ꯌꯦꯠꯇ ꯊꯥꯗꯣꯛꯈꯣ꯫ ꯑꯁꯨꯛ ꯂꯥꯏꯕꯁꯤꯕꯨ꯫ ꯆꯦ ꯂꯥꯡꯂꯦꯟ, ꯅꯪ ꯁꯤꯡꯕ ꯃꯥꯜꯂꯒ ꯌꯥꯝ ꯄꯪꯉꯤꯗ꯫ ꯌꯥꯔꯦ, ꯍꯩꯅꯨ ꯇꯔꯦꯡ, ꯂꯥꯛꯑꯣ ꯆꯠꯂꯁꯤ꯫ ꯑꯗꯣ ꯑꯩ ꯀꯨꯏꯅꯗꯤ ꯁꯥꯟꯅꯕ ꯌꯥꯔꯣꯏ, ꯉꯥꯏꯍꯥꯛꯇꯪ ꯌꯥꯎꯒꯦ꯫ ꯑꯁꯤ ꯍꯥꯏꯔꯒ ꯂꯥꯡꯂꯦꯟ ꯁꯟꯊꯤ ꯆꯩ ꯁꯥꯔꯝꯕꯗꯨ ꯂꯣꯏꯁꯤꯜꯂꯒ ꯏꯃꯨꯡꯗ ꯑꯣꯟꯁꯤꯟꯗꯨꯅ ꯃꯅꯝꯃ ꯇꯥꯅꯕ ꯃꯑꯣꯡꯗ, "ꯏꯅꯝꯃ, ꯑꯩ ꯂꯝꯄꯥꯛꯇ ꯉꯥꯏꯍꯥꯛꯇꯪ ꯊꯣꯛꯎꯒꯦ, ꯀꯨꯏꯔꯛꯑꯣꯏ꯫" ꯂꯩꯁꯥꯕꯤ ꯐꯥꯔꯕ ꯃꯥꯅ ꯍꯧꯖꯤꯛꯄꯨ ꯑꯉꯥꯡꯒ ꯁꯥꯟꯅꯗꯅ ꯂꯩꯊꯣꯛꯄꯒꯤ ꯃꯇꯝꯂ ꯍꯥꯏꯕꯅꯤꯗ꯫ ꯅꯨꯡꯁꯤꯗꯕꯗ ꯅꯥꯔꯦ, ꯑꯉꯥꯡꯅꯤ ꯀꯥꯏꯅ ꯉꯥꯡꯊꯣꯛ ꯁꯛꯇꯣꯔꯛꯄꯅ ꯂꯩꯁꯤ ꯂꯩꯊꯣꯟ ꯌꯥꯎꯖꯗ꯭ꯔꯤꯕ ꯀꯔꯤ ꯅꯨꯡꯒꯤ ꯌꯨꯝꯁꯤ ꯂꯩꯔꯛꯄꯅꯣ ꯈꯪꯗꯦ꯫ ꯁꯣꯝꯗ ꯂꯥꯡꯂꯦꯟ ꯑꯉꯥꯡꯁꯤꯡꯗꯨꯒ ꯁꯥꯟꯅꯔꯤ꯫ ꯊꯦꯝꯕꯨꯡꯅ, "ꯏꯆꯦ ꯂꯥꯡꯂꯦꯟ, ꯃꯁꯤꯒꯤ ꯀꯣꯛꯇꯥꯡꯁꯦ ꯃꯤꯅꯝ ꯌꯥꯝ ꯆꯥꯏ, ꯁꯥꯟꯅꯕ ꯌꯥꯎꯍꯜꯂꯣꯏꯁꯦ꯫" "ꯀꯔꯤ? ꯑꯩꯕꯨ ꯀꯣꯛꯇꯥꯡ ꯀꯥꯏꯅ? ꯅꯪꯗꯤ ꯌꯥꯝ ꯐꯖꯔꯦꯍꯦ, ꯏꯇꯦꯟ ꯇꯦꯟꯈꯩ꯫ ꯄꯤꯛꯇ꯭ꯔꯨ, ꯆꯥꯎ ꯍꯦꯟꯗꯕ꯫" "ꯇꯦꯟꯅꯤꯡꯉ ꯇꯦꯟꯅꯤ, ꯄꯤꯛꯅꯤꯡꯉꯒ ꯄꯤꯛꯀꯅꯤ, ꯀꯨꯁꯤ ꯅꯊꯧꯔꯣ? ꯈꯔ ꯂꯩꯔꯒ ꯑꯗꯨꯝ ꯆꯥꯎꯔꯛꯀꯅꯤ ꯑꯩꯗꯤ, ꯈꯪꯕ꯭ꯔꯣ? ꯑꯗꯨꯒ ꯅꯪꯗꯤ ꯅꯀꯣꯛ ꯇꯥꯡꯉꯤꯗꯣ ꯑꯗꯨꯝ ꯇꯥꯡꯅ ꯂꯩꯔꯗꯕꯅꯤ, ꯈꯪꯉꯕ?" "ꯍꯣꯏ ꯏꯕꯨꯡꯉꯣ, ꯇꯥꯡꯉꯣꯏꯌꯦ꯫ ꯍꯧꯖꯤꯛꯀꯥꯟ ꯑꯇꯥꯡꯕ ꯁꯝ ꯍꯧꯍꯟꯅꯅꯕ ꯍꯤꯗꯥꯛ ꯂꯩꯔꯦ, ꯑꯗꯨ ꯇꯩꯗꯣꯏꯅꯤ꯫" "ꯌꯥꯔꯦꯍꯦ, ꯀꯩ ꯑꯉꯥꯡꯅꯣ ꯈꯪꯗꯦ, ꯈꯠꯅꯔꯤꯗꯤ ꯉꯛꯏ꯫ ꯅꯣꯡꯃꯇ ꯁꯥꯟꯅꯃꯤꯟꯅꯗꯕ ꯅꯨꯃꯤꯠꯇꯤ ꯌꯥꯎꯗꯦ꯫" ꯊꯦꯝꯕꯤꯅ, "ꯆꯦ ꯂꯥꯡꯂꯦꯟ, ꯍꯩꯅꯧ ꯆꯥꯅꯤꯡꯉꯦ꯫ ꯃꯅꯤꯡ ꯂꯩꯀꯥꯏꯒꯤ ꯏꯄꯨ ꯇꯣꯝꯆꯧ ꯍꯣꯏꯒꯤ ꯍꯩꯅꯧ ꯌꯥꯝ ꯄꯥꯟꯕꯅꯤ, ꯍꯥꯎꯁꯨ ꯍꯥꯎꯕꯅꯤ, ꯍꯦꯛꯎꯁꯤ꯫" ꯑꯇꯥꯡ, "ꯍꯣꯏ, ꯌꯥꯏꯌꯦ, ꯌꯥꯏꯌꯦ꯫ ꯁꯥꯟꯅꯕ ꯉꯥꯏꯍꯥꯛ ꯄꯣꯊꯥꯕ ꯑꯣꯏꯅ ꯂꯥꯛꯑꯣ, ꯑꯗꯨꯗꯤ ꯆꯠꯂꯁꯤ꯫ ꯍꯩꯅꯧ ꯆꯥꯗꯣꯔꯦ꯫ ꯍꯤ, ꯁꯛꯇꯥꯁꯤꯡꯁꯤꯒ ꯇꯧ ꯁꯥꯏꯁꯤ ꯌꯦꯡꯉꯨ꯫ ꯌꯨꯡꯅꯥꯎ ꯑꯣꯏ ꯍꯨꯏꯅꯥꯎ ꯑꯣꯏ ꯇꯧꯔꯗꯅ꯫" ꯁꯣꯝꯗ ꯂꯦꯝꯕꯤ ꯏꯁꯧ ꯂꯥꯡ ꯂꯥꯡꯗꯅ ꯋꯥꯏ ꯇꯥꯁꯤꯜꯂꯤ꯫ "ꯑꯉꯥꯡ ꯃꯆꯥꯃꯛꯁꯨ ꯅꯠꯇ꯭ꯔꯦ꯫ ꯈꯔ ꯂꯩꯔꯗꯤ ꯃꯌꯨꯝ ꯄꯥꯟꯒꯦ ꯍꯥꯏꯔꯛꯑꯅꯤ꯫ ꯑꯗꯨꯒ ꯍꯧꯖꯤꯛꯄꯨ ꯑꯉꯥꯡꯒ ꯁꯥꯟꯅꯗꯅ ꯂꯩꯕꯒꯤ ꯃꯇꯝꯂ ꯍꯥꯏꯕꯅꯤꯗ꯫ ꯌꯨꯝꯁꯤꯒꯤ ꯃꯤꯅꯥꯏꯅꯤ ꯑꯩꯗꯤ, ꯃꯤꯅꯥꯏ꯫" "ꯀꯩꯗꯧꯔꯒꯦ ꯅꯪꯕꯨ? ꯅꯆꯤꯟ ꯄꯩꯊꯣꯛ ꯄꯩꯁꯤꯟ ꯇꯧꯗꯨꯅ ꯂꯩꯔꯤꯗꯨꯕꯣ?" "ꯍꯣ, ꯑꯩ ꯀꯔꯤꯝꯇ ꯇꯧꯖꯗꯦ꯫ ꯍꯛꯆꯥꯡꯁꯦ ꯅꯨꯡꯉꯥꯏꯇꯦ ꯍꯥꯏꯗꯅ ꯉꯥꯏꯍꯥꯛ ꯄꯣꯊꯥꯔꯒ ꯂꯩꯕꯅꯤ꯫ ꯅꯣꯏ ꯅꯆꯟꯅꯨꯄꯤꯗꯨꯅ ꯑꯉꯥꯡ ꯄꯦꯇꯋꯥ ꯈꯔꯒ ꯁꯥꯟꯅꯕꯅꯤ ꯍꯥꯏꯗꯨꯅ ꯊꯣꯛꯈ꯭ꯔꯒ ꯍꯧꯖꯤꯛ ꯐꯥꯎꯕ ꯍꯟꯖꯤꯜꯂꯛꯀꯅꯤ ꯈꯪꯗꯦ꯫ ꯏꯅꯝꯃꯁꯤꯒꯤ ꯃꯇꯦꯡ ꯈꯔ ꯄꯥꯡꯒꯦꯒ ꯈꯟꯕꯤꯕ ꯅꯠꯇꯦꯕ꯫" "ꯌꯥꯔꯦꯁꯦ, ꯅꯁꯥ ꯉꯝꯗ꯭ꯔꯗꯤ ꯄꯣꯊꯥꯔꯣ꯫ ꯆꯥꯛꯇꯣ ꯑꯩ ꯊꯣꯡꯕꯤꯔꯒꯦ꯫ ꯑꯗꯨꯒꯅꯦ, ꯃꯅꯝꯃ, ꯑꯩꯒꯤ ꯏꯆꯜꯁꯦ ꯃꯔꯥꯏꯕꯛ ꯌꯥꯝꯅ ꯊꯤꯔꯕꯅꯤ꯫ ꯅꯨꯡꯁꯤꯅ ꯂꯨꯅ ꯂꯣꯏꯅꯕꯤ꯫ ꯍꯟꯖꯤꯟ ꯍꯟꯖꯤꯟ ꯍꯥꯏ ꯍꯥꯏꯗꯅꯁꯨ ꯅꯪ ꯁꯥꯎꯒꯅꯨ꯫ ꯑꯩꯗꯤ ꯏꯆꯜꯅ ꯄꯨꯝꯅꯃꯛꯅꯤ꯫ ꯏꯃꯥ ꯂꯩꯈꯤꯗ꯭ꯔꯕ ꯃꯇꯨꯡ ꯃꯕꯨꯡ ꯑꯩꯒꯤ ꯇꯝꯄꯥꯛꯇ ꯆꯥꯎꯔꯛꯄꯤ ꯏꯆꯜꯒꯤ ꯊꯃꯣꯏ ꯁꯣꯛꯅꯕ ꯊꯕꯛ ꯇꯧꯒꯦ ꯍꯥꯏꯅ ꯈꯟꯒꯅꯨ ꯂꯦꯝꯕꯤ꯫ ꯅꯈꯣꯏꯒꯤ ꯅꯨꯡꯉꯥꯏ ꯌꯥꯏꯐꯕ, ꯑꯋꯥꯠ ꯑꯄꯥ ꯂꯩꯇꯅ ꯍꯧꯔꯛꯄ, ꯑꯗꯨꯒꯗꯤ ꯑꯩꯈꯣꯏꯒꯤ ꯂꯥꯏꯔꯕ ꯑꯋꯥꯠꯄꯇꯅ ꯊꯜꯂꯕꯁꯤꯒꯗꯤ ꯃꯥꯟꯅꯔꯣꯏ ꯍꯥꯏꯕ ꯑꯩꯁꯨ ꯈꯪꯏ꯫ ꯑꯗꯨꯕꯨ ꯄꯨꯟꯁꯤ ꯍꯥꯏꯁꯤ ꯑꯋꯥꯕ ꯀꯌꯥ ꯂꯥꯛꯂꯕꯁꯨ ꯄꯦꯟꯊꯣꯛꯅ ꯍꯤꯡꯕ ꯇꯝꯕꯁꯤꯅ ꯑꯩꯒꯤꯗꯤ ꯄꯨꯟꯁꯤꯒꯤ ꯃꯁꯛ ꯍꯦꯟꯅ ꯐꯖꯍꯜꯂꯤ꯫ ꯇꯥꯆꯧ, ꯍꯜꯂꯛꯑꯕꯣ? ꯉꯁꯤꯗꯤ ꯌꯥꯝ ꯉꯜꯂꯤꯅ꯫ ꯅꯪ ꯍꯜꯂꯛꯑꯕꯣ? ꯀꯔꯤ, ꯅꯐꯤ ꯅꯔꯣꯟꯗꯨꯅ ꯏꯃꯣꯠ ꯃꯣꯠꯂꯤꯗꯨꯅ? ꯀꯗꯥꯏꯗ ꯑꯃꯨꯛ ꯊꯔꯣ ꯊꯔꯣ ꯑꯣꯜꯂꯨꯔꯦ? ꯏꯁ, ꯑꯩꯈꯣꯏ ꯇꯥꯆꯧꯁꯤꯗꯤ ꯑꯩꯕꯨ ꯑꯉꯥꯡ ꯃꯆꯥꯗꯧꯅ ꯍꯧꯖꯤꯛꯄꯨ ꯊꯔꯣ ꯊꯔꯣ ꯑꯣꯟ ꯁꯥꯟꯅꯈꯤꯗ꯭ꯔꯣ? ꯁꯤ ꯃꯣꯠꯂꯤꯁꯤꯗꯤ ꯎꯊꯛꯇꯒꯤ ꯍꯩꯅꯧ ꯍꯦꯛꯄꯗ ꯍꯩꯅꯧꯒ ꯄꯨꯟꯅ ꯀꯦꯜꯂꯛꯄꯒꯤ ꯃꯣꯠꯄꯅꯤ꯫ ꯁꯣꯛꯇ꯭ꯔꯣ ꯑꯗꯨꯗꯤ? ꯍꯩꯅꯧꯗꯤ ꯑꯩꯈꯣꯏꯒꯤꯁꯨ ꯄꯥꯜꯂꯤꯕꯁꯤꯗꯤ, ꯑꯁꯤ ꯆꯥꯕ ꯀꯩꯗꯧꯒꯦ ꯅꯪꯕꯣ? ꯑꯩꯈꯣꯏꯗꯤ ꯆꯥꯅꯤꯡꯗꯦ, ꯃꯤꯒꯤ ꯑꯣꯏꯅ ꯆꯥꯅꯤꯡꯕ, ꯑꯗꯨꯏꯅꯦ ꯇꯥꯆꯧ꯫ ꯕꯦꯝꯃ, ꯅꯪ ꯁꯤ ꯅꯨꯄꯤꯅꯤ, ꯃꯇꯨꯡ ꯃꯅꯥꯎ ꯅꯨꯄꯤꯅ ꯎ ꯀꯥꯕ ꯇꯧꯍꯩꯗꯦ, ꯀꯥꯒꯅꯨꯀꯣ꯫ ꯑꯁ, ꯌꯥꯔꯦꯗ ꯇꯥꯆꯧ, ꯀꯩꯅꯣꯝ ꯇꯧ ꯌꯥꯗꯦ꯫ ꯐꯠꯇꯦ, ꯐꯠꯇꯦ ꯁꯤꯅꯕꯨ ꯑꯃꯨꯛꯇꯣꯏꯕ꯫ ꯅꯣꯡꯃꯇ ꯑꯗꯨ ꯇꯧꯔꯤꯗꯣ ꯐꯩ ꯍꯥꯏꯕ ꯑꯝꯇ ꯂꯩꯇꯕꯅꯤ꯫ ꯐꯠꯇꯕ ꯉꯥꯛꯇ ꯉꯥꯏꯔꯗꯤ ꯀꯃꯥꯏ ꯍꯤꯡꯗꯣꯏꯅꯣ? ꯍꯤꯡꯕꯗ ꯀꯤꯁꯤꯜꯂꯛꯏ꯫ ꯉꯥꯡ ꯉꯥꯡꯗꯅ ꯂꯥꯡꯂꯦꯟ ꯏꯃꯨꯡꯗ ꯆꯪꯈꯤꯕꯗꯨ ꯄꯥꯔꯤꯅ ꯌꯦꯡꯗꯨꯅ, ꯇꯧꯔꯤꯁꯤ ꯌꯦꯡꯉꯨꯅꯦ ꯃꯁꯤꯕꯨ꯫ ꯀꯗꯣꯝ ꯊꯣꯛꯀꯗꯧꯔꯤꯕꯅꯣ ꯈꯪꯗꯦꯅꯦ ꯃꯁꯦ꯫ ꯃꯥꯅ ꯇꯧꯔꯤꯈꯩ ꯌꯥꯔꯒ ꯑꯗꯨꯝ ꯂꯩꯔꯗꯤ ꯑꯐꯕꯗꯤ ꯑꯣꯏꯔꯣꯏ꯫ ꯍꯣꯏ, ꯑꯩꯕꯨꯗꯤ ꯃꯤꯇꯣꯞꯅꯤ꯫ ꯑꯩꯒꯤ ꯋꯥꯗꯤ ꯀꯅꯥꯅꯁꯨ ꯇꯥꯕꯤꯔꯣꯏ ꯍꯥꯏꯕ ꯑꯩꯁꯨ ꯈꯪꯏ꯫ ꯅꯆꯜ ꯑꯁꯤꯗꯤ ꯅꯨꯄꯤ ꯃꯔꯥꯏ ꯑꯃ ꯍꯦꯜꯂꯤ꯫ ꯉꯥꯏꯍꯥꯛ ꯂꯩꯔꯒ ꯑꯗꯨ ꯇꯧꯔꯝꯃꯤ, ꯉꯥꯏꯍꯥꯛ ꯂꯩꯔꯒ ꯑꯗꯥ ꯇꯧꯔꯝꯃꯤꯅ ꯄꯨ ꯊꯥꯡ ꯉꯝꯗ꯭ꯔꯦ꯫ ꯑꯁꯤ ꯍꯥꯏꯔꯝꯂꯒ ꯂꯦꯝꯕꯤ ꯏꯃꯨꯡꯗ ꯆꯪꯈꯤ꯫ ꯅꯣꯡꯃꯒꯤ ꯅꯨꯃꯤꯠ ꯑꯃꯗꯅꯤ ꯂꯥꯡꯂꯦꯟ ꯑꯃꯗꯤ ꯊꯥꯖ ꯀꯩꯊꯦꯜ ꯇꯝꯅ ꯂꯥꯛꯂꯝꯃꯤ꯫ ꯊꯥꯖꯅ, "ꯂꯥꯡꯂꯦꯟ, ꯅꯪꯁꯨ ꯐꯤ ꯁꯥꯔꯣ, ꯑꯩ ꯇꯝꯕꯤꯒꯦ꯫" "ꯌꯥꯕꯖꯥꯠꯅꯤ ꯑꯗꯨꯁꯨ, ꯈꯟꯅꯁꯤ꯫" "ꯌꯥꯔꯦ, ꯈꯟꯅꯗ꯭ꯔꯁꯨ ꯇꯝꯕꯤꯔꯒꯦ꯫ ꯑꯗꯨ ꯑꯣꯏꯔꯗꯤ ꯏꯕꯥꯅꯤ ꯄꯨꯟ ꯄꯨꯟꯅ ꯐꯤ ꯁꯥꯃꯤꯟꯅꯔꯒ ꯄꯨꯟꯅ ꯄꯨꯟꯅ ꯀꯩꯊꯦꯜꯗ ꯊꯥꯕ ꯌꯥꯔꯦꯗꯅ꯫ ꯀꯩꯗꯧꯅꯤ, ꯑꯉꯥꯡ ꯄꯤꯛꯇ꯭ꯔꯨ ꯃꯌꯥꯝꯗꯨꯒ ꯂꯩꯁꯥꯕꯤ ꯅꯪꯒ ꯖꯒꯥꯏ ꯆꯣꯡꯕꯤ ꯈꯔ ꯁꯥꯟꯅ, ꯑꯃꯥꯡꯕꯤ ꯑꯃꯨꯛ ꯁꯥꯟꯅ, ꯊꯤꯔꯤ ꯀꯥꯞꯄꯤ ꯑꯃꯨꯛ ꯁꯥꯟꯅ, ꯃꯇꯝ ꯃꯥꯡꯍꯟꯗꯣꯏ ꯁꯔꯨꯛꯄꯨꯗꯤ ꯇꯥꯆꯧ ꯏꯅꯝꯃꯒꯤ ꯃꯇꯦꯡ ꯈꯔꯗ ꯑꯣꯏꯔꯁꯨ ꯑꯣꯏꯅꯅꯤꯗꯅ꯫ ꯑꯩꯅꯁꯨ ꯇꯥꯆꯧꯗ ꯍꯥꯏꯕꯅꯦꯕ, ꯑꯗꯨꯗ ꯇꯥꯆꯧꯅ ꯌꯥꯗ꯭ꯔꯤꯅꯤ꯫ ꯑꯗꯨꯗꯩ ꯑꯩꯁꯨ ꯀꯩꯝ ꯍꯥꯏꯗ꯭ꯔꯕ꯫ ꯑꯩꯅ ꯁꯟꯊꯤ ꯆꯩ ꯁꯥꯕ ꯐꯥꯎꯕ ꯍꯦꯛ ꯉꯥꯡꯉꯤ꯫ ꯑꯗꯣ ꯇꯥꯆꯧꯅ ꯉꯥꯡꯉꯁꯨ ꯑꯩ ꯑꯗꯨꯝ ꯇꯧꯔꯒꯦ꯫ ꯑꯗꯨ ꯑꯣꯏꯔꯗꯤ ꯏꯅꯝꯃꯅ ꯑꯩꯉꯣꯟꯗ ꯁꯥꯎꯕꯁꯨ ꯈꯔ ꯐꯔꯅꯤ, ꯅꯠꯇ꯭ꯔꯥ?" ꯁꯥꯃꯨꯅ, "ꯂꯥꯡꯂꯦꯟ, ꯊꯥꯖ ꯅꯕꯥꯅꯤ ꯑꯝꯇ ꯉꯥꯏꯈꯣ꯫" ꯊꯥꯖꯅ, "ꯀꯩ ꯂꯩꯔꯦ ꯁꯥꯃꯨ?" "ꯅꯨꯄꯥꯅ ꯂꯩꯁꯥꯕꯤꯗ ꯉꯥꯏꯈꯣ ꯍꯥꯏꯁꯦ ꯏꯆꯝ ꯆꯝꯅ ꯍꯥꯏꯕ ꯅꯠꯇꯦ꯫ ꯅꯕꯥꯅꯤꯁꯦ ꯅꯁꯛꯁꯨ ꯁꯥꯊꯤꯅ ꯐꯖꯩ꯫ ꯑꯩꯒꯤ ꯅꯨꯄꯤ ꯑꯣꯏꯔꯣ꯫" ꯂꯥꯡꯂꯦꯟꯅ, "ꯁꯛꯇꯥꯁꯤꯒ ꯇꯧꯖ ꯁꯥꯏꯁꯦ ꯌꯦꯡꯉꯨ꯫ ꯐꯤꯕꯝ ꯃꯨꯔꯇꯤꯁꯤꯅ ꯑꯣꯛ ꯆꯥꯖꯦꯟꯕꯤ ꯍꯦꯛ ꯃꯥꯟꯈꯩ ꯅꯨꯄꯤꯒꯁꯨ ꯄꯥꯝꯃꯤ ꯃꯥꯜꯂꯦ꯫ ꯆꯠꯊꯣꯛꯎꯀꯣ, ꯆꯠꯊꯣꯛꯎ꯫ ꯌꯥꯝ ꯌꯦꯡꯅꯤꯡꯗꯦ꯫ ꯊꯥꯏꯅ ꯑꯩꯅ ꯐꯨꯈꯤꯕꯒꯤ ꯆꯩꯐꯝ ꯃꯃꯤ ꯐꯥꯎꯕ ꯀꯣꯛꯑꯝꯈꯤꯔꯣꯏ꯫ ꯑꯃꯨꯛ ꯅꯧꯅ ꯇꯥꯅꯤꯡꯗ꯭ꯔꯗꯤ ꯆꯠꯍꯧꯔꯣ꯫" ꯃꯇꯝꯗꯨꯒꯤ ꯆꯩꯐꯝ ꯃꯃꯤꯗꯨꯒꯤ ꯂꯃꯟ ꯑꯣꯏꯅ ꯅꯪꯁꯦ ꯑꯩꯒꯤ ꯅꯨꯄꯤ ꯑꯣꯏꯔꯒ ꯒ꯭ꯔꯣ ꯒ꯭ꯔꯣ ꯑꯣꯠꯈꯥꯏꯒꯦ꯫ ꯅꯇꯣꯝ ꯈꯛꯇꯤ ꯅꯨꯡꯉꯥꯏꯔꯣꯏ꯫ ꯊꯥꯖꯒ ꯄꯨꯟꯅ ꯑꯩꯒꯤ ꯅꯨꯄꯤ ꯑꯣꯏꯖꯔꯣ꯫ ꯍꯧꯖꯤꯛꯀꯥꯟꯗꯤ ꯑꯃꯨꯛꯇ ꯑꯅꯤ ꯂꯨꯍꯣꯡꯕꯁꯤ ꯆꯠꯅꯕꯤ ꯑꯣꯏꯅ ꯇꯧꯈꯠꯅꯔꯛꯑꯦ꯫ ꯑꯩꯅꯁꯨ ꯑꯍꯥꯟꯕ ꯅꯠꯇꯦ꯫ ꯌꯥꯏ ꯀꯩꯅꯣ꯫ ꯑꯩꯉꯣꯟꯗ ꯂꯩꯔꯗꯤ ꯅꯨꯡꯉꯥꯏꯗꯣꯏꯅꯤꯗ꯫ ꯁꯦꯜ ꯊꯨꯝꯅ ꯃꯔꯥꯡ ꯀꯥꯏꯕ ꯑꯩꯉꯣꯟꯗ ꯂꯩꯖꯕ ꯍꯥꯏꯕꯁꯦ ꯅꯔꯥꯏꯕꯛ ꯊꯝꯕꯥꯜ ꯁꯥꯠꯂꯕꯅꯤ꯫ ꯂꯥꯎ ꯂꯥꯎ, ꯃꯇꯝ ꯃꯥꯡꯈꯤꯅꯕꯅꯤ꯫ ꯍꯩ, ꯑꯄꯪ ꯖꯥꯎ ꯅꯣꯏ ꯀꯩꯗꯧꯔꯤꯒꯦ? ꯅꯨꯄꯤꯅꯤꯁꯦ ꯑꯩꯈꯣꯏꯗ ꯄꯨꯔꯧꯅꯦ꯫ ꯂꯥꯡꯂꯦꯟꯅ, ꯊꯤꯄꯨꯀꯪ, ꯅꯪ ꯅꯇꯨ ꯌꯥꯝ ꯄꯥꯝꯕꯗꯤ ꯄꯥꯝꯃꯣ꯫ ꯑꯁꯤ ꯍꯥꯏꯗꯨꯅ ꯁꯥꯃꯨꯒꯤ ꯃꯕꯨꯛ ꯑꯀꯪꯕꯗꯨꯗ ꯅꯨꯡ ꯈꯔ ꯆꯥꯎꯕ ꯑꯃ ꯈꯨꯜꯂꯒ ꯊꯣꯝꯃꯛꯏ꯫ ꯁꯥꯃꯨꯒ ꯂꯥꯛꯃꯤꯟꯅꯕ ꯅꯨꯄꯥꯁꯤꯡꯗꯨꯁꯨ ꯅꯨꯄꯤ ꯑꯅꯤꯗꯨꯅ ꯇꯥꯟꯅꯗꯨꯅ ꯀꯥꯎꯕꯨ ꯀꯥꯎꯕꯋꯣ, ꯅꯨꯡꯅꯕꯨ ꯊꯣꯝꯕꯋꯣ ꯇꯧꯕꯗ ꯂꯣꯏꯅ ꯆꯦꯟꯈꯤꯔꯝꯃꯤ꯫ ꯂꯥꯡꯂꯦꯟꯅ, ꯑꯁꯨꯛ ꯌꯥꯝ ꯆꯥꯎꯈꯠꯇꯕ ꯃꯆꯥꯁꯤꯡꯁꯤꯕꯨ ꯀꯩꯅꯣ? ꯃꯣꯏꯒꯨꯝꯕ ꯈꯔꯁꯤꯅ ꯂꯝꯗꯝꯁꯦ ꯃꯥꯡꯍꯟꯗꯣꯔꯕꯅꯤ꯫ ꯅꯨꯄꯤꯁꯤꯡꯁꯨꯅꯤ, ꯁꯦꯜ ꯈꯔꯒꯤꯗꯃꯛ ꯃꯁꯥꯒꯤ ꯃꯃꯜ ꯌꯥꯎꯍꯟꯗꯕ꯫ ꯑꯩ ꯈꯣꯏꯗꯧꯁꯦ ꯌꯥꯝ ꯁꯥꯎꯅꯤꯡꯉꯤꯗ꯫ ꯁꯣꯝꯗꯅ ꯁꯥꯃꯨꯒꯤ ꯃꯃꯥ ꯆꯥꯏꯕꯤ ꯌꯥꯝ ꯁꯥꯎꯅ ꯂꯥꯡꯂꯦꯟ ꯍꯣꯏꯗ ꯂꯥꯛꯂꯝꯃꯤ꯫ ꯍꯦ, ꯌꯨꯝꯁꯤ ꯀꯅꯥ ꯀꯅꯥ ꯂꯩ? ꯌꯥꯝ ꯊꯨꯅ ꯊꯣꯛꯂꯛꯎ꯫ ꯅꯣꯏꯒꯤ ꯂꯩꯀ꯭ꯔꯛ ꯆꯠꯄ ꯃꯐꯝꯁꯤꯗ ꯀꯨꯏꯅ ꯂꯦꯞꯄꯒ ꯉꯝꯃꯣꯏ꯫ ꯀꯩ ꯍꯥꯏꯕꯤꯒꯗꯕꯅꯣ, ꯏꯅꯦ? ꯍꯣꯏ, ꯏꯕꯦꯝꯃ, ꯂꯥꯡꯂꯦꯟ ꯍꯥꯏꯕꯤ ꯄꯨ ꯄꯥꯡ ꯁꯨꯗꯕꯤꯗꯣ ꯈꯔ ꯈꯔ ꯋꯥꯔꯛꯎꯅꯦ꯫ ꯅꯣꯡꯃ ꯅꯣꯡꯃꯒꯤ ꯋꯥꯔꯛꯇꯕ ꯃꯄꯥꯜ ꯊꯣꯛꯂꯛꯏ꯫ ꯏꯁ, ꯃꯥꯅ ꯉꯝꯃꯤꯕꯨ ꯏꯆꯥ ꯅꯨꯄꯥ ꯃꯁꯥ ꯐꯕ, ꯆꯥꯕ ꯈꯖꯤꯛ ꯍꯦꯟꯖꯈꯤꯕꯒꯤ ꯄꯨꯛꯇ ꯈꯔ ꯏꯟꯊꯣꯔꯛꯄꯒꯤ ꯅꯣꯏꯖꯕ ꯃꯕꯨꯛꯇꯨꯗꯕꯨ ꯅꯨꯡꯖꯥꯎ ꯑꯃꯅ ꯊꯣꯝꯗꯠꯂꯛꯏꯅꯦ꯫ ꯀꯔꯤ ꯀꯥꯏꯒꯦ, ꯍꯥ? ꯏꯆꯥꯗꯨ ꯃꯁꯨꯡ ꯃꯃꯥꯟꯅꯕꯅꯤ꯫ ꯅꯨꯡꯁꯤ ꯄꯥꯝꯃꯤ, ꯃꯥꯒꯤ ꯑꯣꯏꯔꯣ ꯍꯥꯏꯕꯕꯨ, ꯑꯗꯨꯗꯕꯨ ꯀꯅꯥꯅ ꯃꯤꯒꯤ ꯃꯕꯨꯛ ꯑꯅꯣꯏꯕꯗꯨꯗ ꯅꯨꯡꯅ ꯊꯣꯝꯕ ꯍꯧꯅꯒꯦꯕ? ꯅꯣꯏꯒꯤꯗꯤ ꯏꯆꯥꯅ ꯂꯩꯕ ꯐꯪꯖꯕ ꯀꯥꯏꯁꯦ ꯅꯔꯥꯏꯕꯛ ꯊꯝꯕꯥꯜ ꯁꯥꯠꯂꯕꯅꯤ꯫ ꯀꯔꯤ ꯊꯣꯏꯅ ꯇꯧꯖꯁꯥꯏ? ꯂꯥꯏꯔ ꯆꯨꯗꯠꯅꯕ ꯄꯨ ꯄꯥꯡ ꯁꯨꯗꯕꯁꯤꯗꯤ꯫ ꯅꯥꯀꯜꯗꯒꯤ ꯄꯥꯔꯤꯅ, ꯋꯥꯒꯤ ꯋꯥ ꯆꯨꯝꯅ ꯉꯥꯡꯕꯤꯌꯨꯗ ꯏꯅꯦ꯫ ꯏꯆꯜꯗꯣ ꯑꯉꯥꯡ ꯃꯆꯥ ꯅꯠꯇꯦ꯫ ꯀꯅꯥꯅ ꯆꯨꯝꯃꯤ ꯂꯥꯜꯂꯤ ꯈꯪꯗꯅ ꯄꯉꯥꯡꯗ ꯉꯥꯡꯕꯤꯒꯅꯨ꯫ ꯍꯧꯖ ꯀꯌꯥꯔꯛ ꯏꯅꯦꯒꯤ ꯅꯆꯥꯗꯨꯅ ꯏꯆꯜ ꯅꯨꯄꯤꯗ ꯈꯠꯅꯕ ꯍꯧꯗꯨꯅ ꯂꯥꯛꯄ ꯃꯇꯝꯗꯨꯗꯤ ꯑꯩꯁꯨ ꯑꯉꯥꯡ ꯃꯁꯦꯟꯅꯤ ꯍꯥꯏꯗꯅ ꯇꯨꯃꯤꯟꯅ ꯂꯩꯖꯕꯅꯤ꯫ ꯍꯩꯃꯥ! ꯈꯨꯝꯃꯦ! ꯈꯨꯝꯃꯦ! ꯃꯆꯤꯜ ꯑꯁꯤ ꯈꯨꯝꯃꯦ! ꯌꯥꯝ ꯉꯝꯃꯦ! ꯋꯥꯔꯛꯄꯤꯅꯕ ꯂꯩꯇ꯭ꯔꯕꯅꯤꯅ ꯊꯛ ꯈꯥꯗꯤ ꯐꯖꯅ ꯈꯪꯗ꯭ꯔꯦꯅꯦ ꯅꯣꯏ ꯅꯆꯤꯟ ꯅꯧꯄꯥꯗꯤ꯫ ꯆꯥꯏꯕꯤꯒ ꯂꯥꯛꯃꯤꯟꯅꯕ ꯅꯨꯄꯤ ꯑꯃꯅ, ꯌꯨꯝꯂꯩ ꯀꯩꯔꯩꯁꯤꯗꯒꯤ ꯊꯣꯛꯂꯛꯄ ꯃꯤꯅꯕꯨ ꯀꯌꯥꯝ ꯃꯊꯣꯡ ꯆꯥꯅꯤꯒꯦ? ꯂꯥꯡꯂꯦꯟꯅ, ꯇꯥꯆꯧ, ꯁꯨꯃꯥꯡꯗ ꯀ꯭ꯋꯥꯛ ꯑꯃ ꯀꯟꯅ ꯀꯟꯅ ꯈꯣꯡꯉꯤꯁꯦ ꯆꯩ ꯑꯃ ꯄꯥꯏꯔꯒ ꯇꯥꯟꯈꯣ ꯌꯥꯗ꯭ꯔꯣ? ꯀ꯭ꯋꯥꯛꯅꯕꯨ ꯀꯔꯤ ꯑꯐꯕ ꯄꯥꯎ ꯄꯨꯔꯛꯅꯒꯦ? ꯂꯝꯕꯤꯗꯁꯨ ꯀ꯭ꯋꯥꯛ ꯃꯆꯥ ꯊꯦꯡꯅꯗꯅ ꯑꯩꯅ ꯅꯨꯡꯅ ꯃꯕꯨꯛ ꯑꯅꯣꯏꯕꯗꯨꯗ ꯊꯣꯝꯗꯠꯄꯅꯤ꯫ ꯑꯗꯨꯒꯤ ꯋꯥꯀꯠꯄ ꯂꯥꯛꯏ ꯑꯣꯏꯔꯝꯅꯤ꯫ ꯍꯦ, ꯇꯧꯉꯝꯕꯤ, ꯋꯥꯔꯛꯇꯕꯤ, ꯄꯨ ꯄꯥꯡ ꯁꯨꯗꯕꯤ! ꯑꯗꯨꯅꯅꯤꯅꯦ ꯅꯃꯥ ꯅꯄꯥ ꯃꯊꯣꯡ ꯈꯪꯗ ꯁꯤꯈ꯭ꯔꯤꯕꯗꯣ꯫ ꯏꯅꯦ, ꯑꯗꯨꯒꯨꯝꯕ ꯈꯣꯟꯗꯥꯗꯤ ꯁꯤꯖꯤꯟꯅꯔꯛꯀꯅꯨꯗ꯫ ꯄꯨ ꯄꯥꯡ ꯁꯨꯕ ꯅꯣꯏꯒꯤ ꯅꯆꯥꯗꯨꯗꯤ ꯀꯌꯥꯝ ꯐꯕ ꯃꯆꯥ ꯃꯁꯨꯅꯣ? ꯑꯐꯕ ꯑꯣꯏꯕꯩꯔꯣ ꯃꯥꯅ ꯅꯨꯄꯤ ꯑꯩꯈꯣꯏꯗ ꯍꯟꯊꯕ ꯋꯥꯉꯥꯡ ꯉꯥꯡꯉꯤꯗꯣ? ꯅꯨꯄꯤꯕꯨ ꯀꯩꯁꯨ ꯂꯩꯇꯅ ꯈꯟꯕ, ꯁꯦꯜ ꯈꯔꯅ ꯍꯦꯛꯇ ꯂꯩꯕ ꯌꯥꯕ ꯑꯣꯏꯅ ꯎꯕ ꯅꯆꯥꯅꯨꯄꯥꯗꯣ ꯍꯤꯡꯅ ꯅꯌꯨꯝꯗ ꯍꯜꯂꯛꯂꯤꯕꯗꯣ ꯌꯥꯝ ꯐꯔꯕꯅꯤ꯫ ꯍꯧꯖꯤꯛ ꯂꯩꯀꯥꯏ ꯃꯤꯌꯥꯝ ꯇꯥꯛꯑꯒ ꯋꯥꯔꯛꯍꯟꯁꯤ ꯍꯥꯏꯕ꯭ꯔꯣ? ꯊꯥꯖꯅ, ꯏꯅꯦ ꯆꯥꯏꯕꯤ, ꯉꯥꯡꯊꯣꯛꯈꯤꯕ ꯋꯥ ꯍꯥꯏꯁꯦ ꯍꯟꯖꯤꯟꯕ ꯌꯥꯗꯕꯅꯤ꯫ ꯑꯉꯥꯡ ꯑꯃꯒꯤ ꯃꯑꯣꯡ ꯃꯇꯧ ꯈꯨꯗꯤꯡ ꯌꯨꯝ ꯑꯗꯨꯒꯤ ꯃꯤꯑꯣꯏꯁꯤꯡꯒꯤ ꯃꯃꯤ ꯇꯥꯏ ꯍꯥꯏꯅꯔꯤꯅꯤ꯫ ꯅꯆꯥꯗꯨꯒꯤ ꯃꯑꯣꯡ ꯃꯇꯧ ꯄꯨꯝꯕ ꯏꯅꯦꯒꯤ ꯅꯄꯨꯔꯣꯏꯕꯒꯤ ꯂꯤꯆꯠ ꯂꯧꯒꯗꯧꯔꯤ, ꯆꯦꯛꯁꯤꯟꯕꯤꯌꯨ꯫ ꯅꯨꯄꯤꯅꯤ, ꯀꯩꯁꯨ ꯇꯧꯕ ꯉꯝꯂꯣꯏ ꯍꯥꯏꯕꯒꯤ ꯃꯇꯥꯒꯨꯝ ꯐꯅꯕ ꯍꯣꯠꯅꯕ, ꯁꯦꯜ ꯈꯔꯅ ꯅꯨꯄꯤꯕꯨ ꯄꯨꯅꯤꯡꯕ ꯃꯥꯏꯀꯩꯗ ꯄꯨꯅꯕ ꯍꯣꯠꯅꯕ꯫ ꯇꯥꯆꯧ, ꯁꯤꯒꯨꯝꯕ ꯃꯤꯁꯤꯡꯁꯦ ꯈꯨꯜꯒꯤ ꯃꯤꯌꯥꯝ ꯇꯥꯛꯇꯨꯅ ꯈꯣꯡꯒꯣꯏꯅꯒꯗꯕꯅꯤ꯫ ꯏꯇꯥ ꯏꯕꯥꯅꯤꯕꯨ ꯁꯥꯃꯨꯗꯨꯅ ꯃꯥꯒꯤ ꯃꯤꯑꯣꯏ ꯈꯔꯗꯨꯒꯅ ꯐꯥꯅꯕ ꯇꯧꯔꯛꯄꯗꯒꯤ ꯑꯩꯈꯣꯏꯁꯨ ꯑꯉꯝꯕꯤ ꯃꯑꯣꯡꯗ ꯏꯁꯥ ꯉꯥꯛꯊꯣꯛꯅꯕ ꯍꯣꯠꯅꯖꯕꯅꯤ꯫ ꯏꯇꯥ ꯏꯕꯥꯅꯤꯕꯨ ꯃꯥꯒꯤ ꯅꯨꯄꯤ ꯑꯣꯏꯌꯣ ꯍꯥꯏꯔꯤꯅꯤ꯫ ꯁꯤꯒꯨꯝꯕ ꯋꯥꯈꯜ ꯈꯟꯕ ꯃꯥꯅ ꯀꯌꯥ ꯋꯥꯔꯛ ꯋꯥꯇꯦꯝꯕ ꯏꯃꯨꯡꯗꯒꯤ ꯊꯣꯛꯂꯛꯄꯅꯣ ꯍꯥꯏꯕꯗꯣ ꯑꯗꯨꯝ ꯇꯥꯛꯆꯔꯦ꯫ ꯑꯗꯨꯒꯁꯨ ꯃꯆꯥ ꯁꯣꯛꯑꯕꯅꯤ ꯁꯥꯗꯅ ꯋꯥꯀꯠꯄꯒꯁꯨ ꯂꯥꯛꯄ ꯁꯥꯔꯤ꯫ ꯃꯥꯏꯃꯨꯅ, ꯀꯅꯥ? ꯃꯥꯏꯃꯨ ꯑꯩ ꯑꯃ ꯂꯩꯔꯤꯉꯩꯗ ꯏꯆꯥ ꯑꯅꯤꯗ ꯎꯁꯤꯠꯇꯕ ꯁꯥꯔꯗꯅ꯫ ꯆꯥꯏꯕꯤ ꯏꯕꯦꯝꯃ, ꯍꯦꯟꯗꯤ ꯌꯥꯝ ꯍꯦꯟꯃꯜꯂꯕꯅꯤ꯫ ꯅꯈꯣꯏ ꯁꯦꯜ ꯈꯔ ꯄꯥꯏ ꯍꯥꯏꯗꯅ ꯃꯤꯕꯨ ꯀꯩꯁꯨ ꯂꯩꯇꯅ ꯈꯟꯕ꯫ ꯁꯦꯜ ꯈꯔꯒꯤ ꯅꯠꯇ꯭ꯔꯣ, ꯍꯥ? ꯅꯪꯁꯨ ꯑꯇꯣꯝꯕꯤ ꯑꯣꯏꯔꯤꯕꯗꯣ ꯆꯨꯝꯗ꯭ꯔꯅꯦ? ꯈꯨꯝꯃꯨ ꯈꯨꯝꯃꯨ ꯅꯆꯤꯟꯗꯣ꯫ ꯃꯁꯣꯡ ꯐꯜꯂꯝꯂꯒ ꯀꯩꯗꯧꯅꯨꯡꯗ ꯅꯈꯣꯏ ꯂꯦꯝꯅꯗꯤ ꯈꯛ ꯊꯥꯔꯣꯏ꯫ ꯄꯨ ꯄꯥꯡ ꯁꯨꯗꯦ ꯍꯥꯏꯔꯤꯕ ꯃꯆꯤꯟ ꯃꯅꯥꯎ ꯑꯁꯤꯅ ꯂꯩꯀꯥꯏ ꯑꯁꯤꯗꯒꯤ ꯅꯈꯣꯏꯗꯒꯤ ꯀꯔꯤ ꯃꯇꯦꯡ ꯂꯧꯒꯦ? ꯃꯣꯏꯁꯨ ꯃꯤꯉꯣꯟꯗꯒꯤ ꯍꯪꯗꯅ ꯃꯌꯥꯝꯕ ꯑꯁꯤꯅ ꯃꯆꯜ ꯑꯁꯦ ꯆꯥꯎꯅꯕ ꯌꯣꯛꯂꯛꯄ ꯅꯠꯇ꯭ꯔꯣ? ꯃꯁꯤꯗꯗꯤ ꯅꯣꯡꯃꯇ ꯊꯥꯒꯠ ꯋꯥꯍꯩ ꯍꯥꯏꯗꯦ꯫ ꯑꯗꯨꯒꯤ ꯃꯍꯨꯠ ꯏꯆꯥ ꯂꯥꯡꯂꯦꯟꯅ ꯃꯉꯥꯎ ꯈꯔ ꯊꯤꯕꯁꯤꯗ ꯑꯣꯟꯁꯤꯟ ꯑꯣꯟꯁꯤꯟꯗꯅ ꯏꯆꯥ ꯑꯁꯤꯗ ꯆꯩꯍꯦꯠ ꯄꯤꯕ ꯅꯠꯇ꯭ꯔꯣ? ꯌꯥꯝ ꯋꯥꯠꯂꯤ ꯆꯥꯎꯈꯠꯀꯗꯧꯕ꯫ ꯑꯐꯕ ꯍꯣꯠꯅꯕ ꯀꯟꯕ ꯃꯤꯗ ꯄꯨꯛꯅꯤꯡ ꯊꯧꯒꯠꯄ ꯍꯩꯇꯕ ꯂꯝꯗꯝ ꯑꯁꯤꯒꯤ ꯃꯤꯁꯤꯡꯁꯤꯅ ꯀꯔꯝꯅ ꯆꯥꯎꯈꯠꯀꯗꯧꯔꯤ? ꯄꯦꯟꯈꯤꯗ꯭ꯔꯦꯗ ꯑꯩ꯫ ꯂꯩꯀꯥꯏ ꯃꯤ ꯇꯥꯛꯎꯈꯤꯒꯦ꯫ ꯇꯥꯗ, ꯑꯁꯥꯎꯕꯗꯣ ꯑꯃꯨꯛꯇ ꯇꯞꯊꯕꯤꯌꯨ꯫ ꯑꯩ ꯌꯥꯝꯅ ꯂꯥꯟꯈ꯭ꯔꯦ꯫ ꯃꯃꯥ ꯃꯄꯥ ꯂꯩꯕ ꯃꯆꯥ ꯈꯛꯇꯅ ꯄꯨ ꯄꯥꯡ ꯁꯨꯕ ꯅꯨꯡꯉꯥꯏꯕ ꯏꯃꯨꯡ ꯅꯠꯇꯦ ꯍꯥꯏꯕ ꯉꯁꯤꯗꯤ ꯈꯪꯂꯦ꯫ ꯉꯁꯤ ꯏꯆꯥꯅ ꯑꯁꯤꯒꯨꯝꯕ ꯐꯠꯇꯕ ꯐꯤꯔꯦꯞ ꯂꯧꯔꯤꯕꯁꯦ ꯃꯃꯥ ꯑꯣꯏꯕꯤ ꯑꯩꯅ ꯃꯇꯤꯛ ꯆꯥꯗꯕ ꯃꯃꯥ ꯑꯃ ꯑꯣꯏꯔꯨꯕꯒꯤꯅꯤ꯫ ꯇꯥꯗ ꯑꯃꯗꯤ ꯏꯆꯥꯁꯤꯡꯒꯤ ꯃꯐꯝꯗ ꯑꯩ ꯌꯥꯝꯅ ꯁꯣꯏꯈ꯭ꯔꯦ꯫ ꯃꯇꯨꯡ ꯑꯃꯨꯛ ꯍꯟꯅ ꯑꯁꯤꯒꯨꯝꯕ ꯊꯣꯛꯍꯟꯅꯤꯡꯗꯕ ꯑꯁꯦ ꯊꯣꯛꯇꯅꯕ ꯑꯩ ꯍꯣꯠꯅꯔꯒꯦ꯫ ꯉꯁꯤꯒꯤꯗꯤ ꯃꯌꯥꯝꯅ ꯑꯩꯕꯨ ꯉꯥꯛꯄꯤ꯫" ꯂꯥꯡꯂꯦꯟꯅ, "ꯁꯣꯏꯈ꯭ꯔꯦ ꯍꯟꯖꯤꯟ ꯍꯟꯖꯤꯟ ꯍꯥꯏꯔꯒ ꯍꯥꯏꯗꯣꯛꯈꯤꯕ ꯋꯥꯒꯤ ꯃꯒꯨꯟ ꯈꯪꯗꯕꯗꯤ ꯇꯧꯕꯤꯒꯅꯨ꯫ ꯑꯩ ꯏꯃꯥ ꯏꯄꯥ ꯃꯁꯛ ꯈꯪꯍꯧꯗꯦ꯫ ꯏꯃꯥ ꯏꯄꯥꯗꯣ ꯑꯩꯅ ꯍꯥꯠꯄ ꯅꯠꯇꯦ, ꯃꯁꯥꯒꯤ ꯑꯅꯥꯕꯅ ꯃꯔꯝ ꯑꯣꯏꯔꯒ ꯂꯩꯈꯤꯗꯕꯅꯤ꯫ ꯃꯥꯂꯦꯝꯁꯤꯗ ꯃꯃꯥ ꯃꯄꯥ ꯂꯩꯍꯟꯅꯤꯡꯗꯕ ꯃꯆꯥ ꯀꯅꯥꯁꯨ ꯂꯩꯇꯕꯅꯤ꯫ ꯑꯁꯨꯝ ꯊꯣꯛꯑꯣ ꯍꯥꯏꯅ ꯏꯁꯣꯔꯅ ꯇꯝꯕꯤꯔꯝꯕꯅꯤ ꯈꯟꯗꯣꯛꯂꯒ ꯂꯩꯔꯤꯕ ꯑꯩꯉꯣꯟꯗ ꯍꯟꯖꯤꯟ ꯍꯟꯖꯤꯟ ꯅꯆꯥ ꯅꯁꯨꯗ ꯏꯟꯁꯤꯜꯂꯒ ꯃꯃꯥ ꯃꯄꯥ ꯍꯥꯠꯄꯤ, ꯃꯆꯥ ꯄꯨ ꯄꯥꯡ ꯁꯨꯗꯕꯤꯅꯤ ꯍꯥꯏꯕ ꯋꯥꯍꯩꯗꯣ ꯃꯆꯥ ꯑꯣꯏꯕ ꯀꯅꯥꯁꯨ ꯇꯥꯕ ꯄꯥꯝꯂꯝꯃꯣꯏ꯫ ꯅꯁꯥ ꯅꯁꯥꯗ ꯍꯥꯟꯅ ꯄꯥꯟꯁꯤꯜꯂꯒ ꯌꯦꯡꯉꯨ, ꯀꯔꯤ ꯐꯥꯎꯒꯦ ꯍꯥꯏꯕꯗꯣ꯫" ꯅꯨꯃꯤꯠ ꯑꯁꯤꯃꯁꯨ ꯍꯧꯈ꯭ꯔꯦ꯫ ꯂꯥꯡꯂꯦꯟ ꯃꯁꯥ ꯉꯝꯗꯦ ꯍꯥꯏꯗꯨꯅ ꯍꯤꯞꯇꯨꯅ ꯂꯩꯔꯝꯃꯤ꯫ ꯂꯦꯝꯕꯤꯅ, "ꯂꯥꯡꯂꯦꯟ, ꯅꯪꯕꯨ ꯀꯩꯗꯧꯔꯒꯦ? ꯂꯥꯛꯑꯣ, ꯆꯥꯛ ꯂꯣꯏꯔꯦ, ꯈꯔ ꯆꯥꯅꯕ ꯇꯧꯔꯨꯔꯁꯤ꯫" "ꯏꯅꯝꯃ, ꯑꯩ ꯆꯥꯅꯤꯡꯗꯦ, ꯀꯣꯟꯅ ꯂꯥꯝꯃꯀꯥꯟꯗ ꯆꯥꯒꯦ꯫" "ꯅꯪꯕꯨ ꯅꯁꯥꯗꯨ ꯀꯩꯗꯧꯔꯒꯦ?" "ꯈꯪꯗꯦ, ꯆꯥꯅꯤꯡ ꯊꯛꯅꯤꯡꯕ ꯐꯥꯎꯗꯦ꯫" ꯄꯥꯔꯤꯅ, "ꯏꯆꯜꯕꯨ ꯀꯩꯗꯧꯔꯒꯦ? ꯅꯕꯨꯡꯗ ꯍꯥꯏꯌꯨꯁꯦ꯫" "ꯇꯥꯆꯧ, ꯑꯩ ꯀꯩꯁꯨ ꯇꯧꯗꯤꯌꯦ, ꯆꯥꯅꯤꯡ ꯊꯛꯅꯤꯡꯗꯕ ꯈꯛꯇꯅꯤ꯫" "ꯏꯆꯜ ꯅꯥꯕ ꯌꯥꯗꯦ꯫ ꯇꯥꯆꯧ ꯑꯃꯥꯏꯕ ꯀꯧꯔꯨꯒꯦ꯫" "ꯑꯁ ꯇꯥꯆꯧ, ꯑꯩ ꯀꯩꯁꯨꯝ ꯇꯧꯗꯦ ꯍꯥꯏꯕꯅꯤ, ꯀꯧꯔꯨꯅꯨ꯫ ꯍꯣꯔꯦꯟ ꯂꯥꯝꯃꯀꯥꯟꯗ ꯆꯥꯒꯦ꯫ ꯇꯥꯆꯧꯒ ꯏꯅꯝꯃꯒ ꯆꯥꯊꯣꯛꯎꯔꯣ, ꯑꯩ ꯏꯇꯣꯝꯇ ꯂꯩꯖꯒꯦ꯫" ꯄꯥꯔꯤ ꯃꯆꯜꯒꯤ ꯑꯗꯨꯒꯨꯝꯕ ꯃꯇꯧꯗꯨ ꯀꯥ ꯍꯦꯟꯅ ꯈꯟꯖꯤꯟꯕ ꯇꯧꯔꯝꯗꯦ꯫ ꯍꯥꯟꯅꯒꯤ ꯍꯥꯃꯨ ꯍꯥꯃꯨ ꯑꯣꯏꯅ ꯑꯗꯨꯃꯛ ꯈꯜꯂꯝꯃꯤ꯫ ꯅꯨꯡꯊꯤꯜꯒꯤ ꯃꯇꯝꯅꯤ꯫ ꯊꯥꯖꯅ, "ꯀꯩꯗꯧꯔꯒꯦ ꯏꯇꯥ? ꯆꯥꯛꯀ ꯆꯥꯗꯦ ꯍꯥꯏꯁꯤꯕꯣ?" "ꯀꯩꯁꯨ ꯇꯧꯗꯦꯗ, ꯆꯥꯅꯤꯡ ꯊꯛꯅꯤꯡꯕ ꯏꯐꯥꯎ ꯐꯥꯎꯗꯦ, ꯑꯗꯨꯏꯅꯤ꯫ ꯑꯩꯅꯗꯤ ꯁꯤꯡꯖꯨꯁꯨ ꯆꯥꯔꯨꯁꯤ, ꯇꯥ ꯋꯥꯡꯂꯦꯟ ꯍꯣꯏꯒꯁꯨ ꯎꯅꯔꯨꯁꯦ ꯍꯥꯏꯒꯦ ꯇꯧꯔꯒ꯫" "ꯏꯇꯥ, ꯅꯪ ꯁꯥꯎꯔꯅꯨ, ꯉꯁꯤꯗꯤ ꯏꯇꯥ ꯑꯣꯏꯅ ꯆꯠꯂꯨꯔꯣ, ꯑꯩ ꯌꯥꯎꯔꯔꯣꯏꯒꯦ꯫" "ꯍꯣꯏꯁꯦ, ꯑꯗꯣ ꯇꯥ ꯅꯤꯡꯊꯦꯝꯗꯣ ꯅꯪꯉꯣꯟꯗ ꯋꯥ ꯑꯃ ꯍꯥꯏꯒꯦ ꯍꯥꯏꯔꯛꯏꯁꯦ ꯀꯨꯏꯔꯦ꯫ ꯏꯇꯥ, ꯄꯥꯎꯈꯨꯝ ꯐꯪꯂꯣꯏꯗꯕ ꯋꯥꯍꯪꯗꯤ ꯍꯪꯗꯕꯅ ꯍꯦꯟꯅ ꯐꯠꯇ꯭ꯔꯅꯦ?" "ꯀꯩꯅꯣ ꯏꯇꯥ ꯅꯪꯅ ꯍꯥꯏꯗꯣ? ꯆꯣꯔꯣꯟ ꯌꯥꯝ ꯂꯣꯟꯒꯅꯨꯀꯣ, ꯑꯗꯨꯒꯤ ꯁꯔꯨꯛ ꯉꯥꯏꯍꯥꯛ ꯄꯣꯊꯥꯔꯣ꯫ ꯑꯩꯁꯨ ꯑꯃꯨꯛ ꯆꯠꯂꯨꯈꯤꯒꯦꯀꯣ꯫" ꯁꯣꯝꯗ ꯊꯥꯖ ꯋꯥꯡꯂꯦꯟꯒ ꯎꯅꯔꯤ꯫ ꯋꯥꯡꯂꯦꯟꯅ, "ꯂꯥꯡꯂꯦꯟꯗꯤ ꯌꯥꯎꯔꯛꯇ꯭ꯔꯕꯣ?" "ꯌꯥꯎꯔꯛꯇ꯭ꯔꯦ, ꯃꯁꯥ ꯉꯝꯗꯦꯅ ꯂꯩꯍꯧꯔꯦ꯫" ꯅꯤꯡꯊꯦꯝ ꯈꯔ ꯄꯥꯈꯠꯅ, "ꯀꯩꯅꯣ ꯍꯥꯏꯁꯤꯕꯣ? ꯀꯩ ꯑꯣꯏꯅ ꯉꯝꯗ꯭ꯔꯤꯅꯣ?" "ꯌꯥꯝ ꯀꯟꯅ ꯉꯝꯗꯕꯗꯤ ꯅꯠꯇ ꯃꯥꯜꯂꯦ, ꯆꯥꯅꯤꯡ ꯊꯛꯅꯤꯡꯗꯦꯅ ꯇꯧꯍꯧꯏ꯫" ꯀꯔꯤꯒꯤ ꯈꯪꯂꯣꯏ, ꯅꯤꯡꯊꯦꯝ ꯃꯥꯅ ꯂꯥꯡꯂꯦꯟꯕꯨ ꯅꯨꯡꯁꯤꯖꯩ ꯍꯥꯏꯕ ꯐꯣꯡꯗꯣꯛꯇꯕ ꯅꯨꯡꯁꯤꯕꯅ ꯀꯌꯥꯒꯤ ꯃꯇꯤꯛ ꯋꯥꯕ ꯅꯤꯡꯊꯦꯝ ꯃꯥꯒꯤ ꯃꯐꯝꯗ ꯊꯣꯛꯂꯛꯏ꯫ "ꯏꯃꯥꯒꯤ ꯏꯕꯨꯡꯉꯣ, ꯅꯪꯕꯨ ꯀꯩꯗꯧꯔꯒꯦ? ꯑꯗꯨꯗ ꯑꯃꯨꯛ ꯎꯪꯗꯅ ꯂꯩꯔꯤꯗꯨꯅ? ꯉꯁꯤꯅ ꯑꯃꯨꯛ ꯅꯨꯄꯤꯗꯨꯅ ꯀꯔꯤ ꯇꯧꯔꯛꯂꯒꯦ, ꯍꯥ?" ꯋꯥ ꯉꯥꯡꯕ ꯉꯝꯗꯅꯕ ꯍꯥꯏꯗꯅ ꯂꯩꯒ ꯀꯛꯊꯠꯄꯤꯔꯛꯂꯕ ꯖꯥꯠꯂꯣ?" "ꯌꯥꯔꯦ ꯏꯕꯩꯃ, ꯑꯩ ꯀꯩꯁꯨ ꯇꯧꯗꯦ꯫" "ꯑꯣ, ꯑꯗꯨꯒꯤꯕꯨ ꯏꯆꯥꯅ ꯀꯔꯤꯒꯤ ꯋꯥꯔꯤꯅꯣ? ꯀꯣꯛ ꯍꯦꯛ ꯃꯥꯡꯒꯣꯜ ꯀꯥꯔꯨꯔꯒ ꯂꯣꯏꯔꯦ, ꯑꯗꯨꯒꯤꯕꯨ ꯏꯆꯥꯅ ꯎꯪꯗꯅ ꯂꯩꯔꯤꯕ꯫ ꯄꯦꯜꯂꯕꯅꯦ ꯑꯩꯗꯤ꯫ ꯍꯣꯏ ꯏꯃꯥ, ꯅꯃꯧ ꯅꯨꯄꯤꯗꯣ ꯅꯨꯡꯁꯤ ꯍꯥꯏꯒꯦꯅ ꯆꯠꯂꯨꯕꯅꯤ, ꯊꯣꯛꯄꯤꯔꯛꯇ꯭ꯔꯦ꯫" "ꯏꯁ, ꯑꯗꯨꯗꯤ ꯃꯥꯏꯗꯨꯕꯨ ꯏꯆꯥ ꯄꯥꯝꯗꯕꯒꯤ ꯀꯦꯀꯨ ꯂꯣꯠꯂꯤꯕ ꯀꯥꯏꯗꯨꯔꯣ?" "ꯈꯪꯗꯦꯗ ꯑꯗꯨꯒꯗꯤ꯫" ꯁꯤ ꯍꯥꯏꯔꯝꯂꯒ ꯅꯤꯡꯊꯦꯝ ꯏꯃꯨꯡꯗ ꯆꯪꯈꯤ꯫ ꯃꯆꯥꯒꯤ ꯃꯇꯧꯗꯨꯗ ꯆꯥꯎꯕꯤ, "ꯇꯔꯛ ꯇꯔꯛ ꯑꯃꯈꯛ ꯏꯆꯥꯅ ꯄꯥꯝꯖꯕꯁꯦ ꯏꯁꯣꯔꯅ ꯂꯥꯏꯕꯛ ꯇꯤꯟꯅꯧ ꯍꯥꯏꯅ ꯇꯝꯕꯤꯔꯝꯗ꯭ꯔꯕ ꯖꯥꯠꯂꯥ?" ꯁꯣꯝꯗꯅ ꯂꯦꯝꯕꯤ ꯄꯣꯔꯣꯛ ꯀꯟꯅ ꯁꯣꯜꯂꯤ꯫ "ꯑꯩꯗꯤ ꯅꯥꯔꯕꯤ ꯍꯥꯏꯗꯅ ꯂꯩꯈ꯭ꯔꯕꯅꯤꯅ ꯊꯕꯛ ꯃꯌꯥꯝꯁꯤꯅ ꯑꯩꯅ ꯂꯣꯏꯅ ꯇꯧꯕ ꯉꯝꯗ꯭ꯔꯦꯕ, ꯑꯩꯁꯨ ꯉꯝꯗ꯭ꯔꯦ꯫ ꯀꯔꯤꯝ ꯀꯥꯟꯅꯗꯕꯤ ꯂꯩꯗꯣꯏ ꯁꯔꯨꯛꯄꯨꯗꯤ ꯁꯤꯈ꯭ꯔꯒꯦ ꯍꯥꯏꯗꯤ ꯋꯥꯏ ꯌꯥꯝ ꯁꯤꯠꯂꯤ꯫ ꯏꯅꯝꯃ, ꯆꯥꯛꯇꯣ ꯑꯩ ꯊꯣꯡꯕꯤꯔꯣꯔꯥ?" "ꯍꯣ, ꯌꯥꯖꯔꯦ ꯁꯅꯥ ꯏꯕꯦꯝꯃ꯫ ꯑꯩꯗꯤ ꯅꯥꯔꯕꯅꯤ ꯁꯥꯗꯅ ꯑꯗꯨꯝ ꯇꯨꯝꯗꯅ ꯅꯨꯡꯉꯥꯏꯅ ꯂꯩꯕꯤꯔꯨꯔꯣ꯫ ꯑꯩꯗꯤ ꯌꯨꯝꯁꯤꯒꯤ ꯃꯤꯅꯥꯏꯅꯤꯅ ꯑꯩ ꯑꯗꯨꯝ ꯇꯧꯒꯦ ꯌꯥꯅꯤ꯫" "ꯏꯅꯝꯃ, ꯉꯁꯤꯗꯤ ꯅꯆꯜ ꯏꯅꯝꯃꯒꯤ ꯃꯐꯝꯗ ꯋꯥꯍꯪ ꯑꯃꯠꯇ ꯍꯪꯖꯒꯦ꯫ ꯀꯩꯒꯤꯅꯣ ꯏꯅꯝꯃꯅ ꯑꯩꯕꯨ ꯑꯁꯨꯛꯀꯤ ꯃꯇꯤꯛ ꯅꯨꯡꯁꯤꯗ꯭ꯔꯤꯕ? ꯑꯩꯅ ꯏꯅꯝꯃꯒꯤ ꯃꯐꯝꯗ ꯀꯔꯤ ꯂꯥꯟꯈꯤꯕꯒꯤꯅꯣ ꯏꯅꯝꯃꯅ ꯑꯩꯕꯨ ꯑꯁꯨꯛ ꯇꯥꯊꯤꯔꯤꯕ?" "ꯍꯣꯏ ꯏꯕꯦꯝꯃ, ꯃꯤꯅꯥꯏ ꯑꯩꯅꯕꯨ ꯁꯅꯥ ꯏꯕꯦꯝꯃꯗ ꯀꯔꯤ ꯏꯇꯤꯛ ꯂꯩꯗꯅ ꯇꯥꯊꯤꯗꯧꯔꯤꯒꯦ? ꯅꯁꯥꯅꯁꯨ ꯈꯪꯐꯝ ꯊꯣꯛꯄꯅꯤ꯫ ꯅꯪꯁꯦ ꯄꯤꯛꯇ ꯄꯤꯛꯂꯤꯕ ꯑꯉꯥꯡ ꯃꯆꯥꯃꯛꯇꯤ ꯅꯠꯇꯦ꯫ ꯌꯨꯝꯁꯤꯅ ꯀꯃꯥꯏꯅ ꯂꯩ, ꯑꯩꯅ ꯇꯧꯔꯤꯁꯤꯅ ꯀꯔꯤꯅꯣ ꯍꯥꯏꯕꯗꯣ ꯈꯪꯒꯗꯕꯅꯤ꯫ ꯃꯁꯤꯗꯩꯁꯤꯗ ꯑꯩꯅ ꯏꯇꯣꯝꯇꯅꯤ, ꯑꯩꯉꯣꯟꯗ ꯀꯅꯥꯝꯇꯅ ꯍꯦꯟꯖꯤꯟꯕ ꯌꯥꯔꯣꯏꯅ ꯂꯩꯕꯗꯨꯅꯗꯤ ꯌꯥꯔꯣꯏ꯫ ꯅꯪꯒꯤ ꯍꯥꯛꯇꯛ ꯌꯨꯝꯁꯤꯗ ꯂꯩꯕ ꯀꯨꯏꯗ꯭ꯔꯤꯕ ꯑꯩ ꯐꯥꯎꯕ ꯌꯨꯝꯁꯤꯗ ꯂꯩꯅꯤꯡꯗ꯭ꯔꯦ꯫ ꯃꯁꯤ ꯀꯅꯥꯅꯅꯣ ꯍꯥꯏꯗꯣ ꯅꯁꯥꯅ ꯅꯁꯥꯗ ꯍꯪꯖꯧꯋꯣ꯫ ꯅꯪꯒꯤ ꯂꯝꯆꯠ ꯁꯥꯖꯠꯇꯨꯅ ꯇꯥꯛꯂꯕꯅꯤ, ꯂꯝꯖꯥ ꯁꯅꯥ ꯃꯆꯥ ꯍꯥꯏꯗꯣ꯫" ꯈꯪꯍꯧꯗꯦ, ꯑꯀꯟꯕ ꯁꯥꯍꯨꯝ ꯑꯃꯒ ꯂꯣꯏꯅꯅ ꯂꯦꯝꯕꯤꯒꯤ ꯃꯃꯥꯏꯗ ꯈꯨꯄꯥꯛꯅ ꯊꯥꯔꯛꯄ꯫ "ꯅꯪꯃꯛꯅ ꯑꯗꯨꯒꯨꯝꯕ ꯈꯣꯟ ꯁꯤꯖꯤꯟꯅꯕ? ꯌꯦꯡꯒꯦ ꯌꯥꯎꯅ ꯉꯁꯤ ꯐꯥꯎꯕ ꯌꯦꯡꯗꯨꯅ ꯂꯥꯛꯄꯅꯤ꯫ ꯍꯥꯟꯅꯗꯒꯤ ꯍꯧꯅ ꯍꯥꯏꯔꯒ ꯂꯥꯛꯄ ꯅꯠꯇ꯭ꯔꯥ? ꯑꯩꯒꯤ ꯏꯆꯜꯗꯣ ꯃꯉꯥꯎ ꯊꯤ꯫ ꯅꯪꯅ ꯑꯩꯈꯣꯏꯗ ꯂꯥꯛꯂꯕ ꯃꯇꯝꯗ ꯑꯩꯒꯤ ꯏꯆꯜꯕꯨ ꯂꯨꯅ ꯇꯧꯕꯤꯌꯨ꯫ ꯉꯝꯂꯣꯏꯗꯕ ꯑꯣꯏꯔꯒꯗꯤ ꯅꯪꯒꯤ ꯑꯇꯣꯞꯄ ꯂꯝꯕꯤ ꯌꯦꯡꯖꯈꯣ ꯍꯥꯏꯗꯅ ꯀꯌꯥꯔꯛꯅꯣ ꯍꯥꯏꯈꯤꯕ? ꯃꯇꯝꯗꯨꯗ ꯅꯪꯅ ꯀꯔꯤ ꯈꯨꯝꯈꯤ ꯍꯥꯏꯕ ꯅꯪ ꯀꯥꯎꯔꯕ꯭ꯔꯥ? ꯃꯥꯂꯦꯝ ꯑꯁꯤꯗ ꯅꯨꯡꯁꯤꯕ ꯂꯤꯁꯤꯡ ꯂꯤꯁꯤꯡ ꯂꯥꯛꯂꯕꯁꯨ ꯀꯥꯏꯅꯕ ꯉꯝꯒꯅꯤ, ꯑꯗꯨꯕꯨ ꯑꯩꯒꯤ ꯏꯆꯜ ꯂꯥꯏꯕꯛ ꯊꯤꯕꯤ ꯃꯥꯗꯤ ꯑꯩ ꯀꯥꯏꯅꯕ ꯉꯝꯂꯣꯏ꯫ ꯐꯔꯦ, ꯅꯪ ꯌꯨꯝꯁꯤ ꯂꯩꯕ ꯌꯥꯝꯅ ꯋꯥꯔꯕ ꯅꯠꯇ꯭ꯔꯣ? ꯆꯠꯈ꯭ꯔꯣ ꯅꯪꯁꯨ ꯅꯪꯒꯤ ꯌꯨꯝꯗ꯫ ꯂꯩꯔꯤꯕ ꯌꯨꯝ ꯑꯁꯤꯒꯤ ꯃꯤ ꯐꯥꯎꯕ ꯅꯨꯡꯁꯤꯕ ꯉꯝꯗꯕ, ꯄꯨꯛꯆꯦꯜ ꯈꯣꯏꯖꯦꯜ ꯇꯤꯟꯅꯅ ꯂꯩꯕ ꯉꯝꯂꯣꯏꯗꯕ ꯑꯣꯏꯔꯕꯗꯤ ꯀꯔꯤ ꯀꯥꯟꯅꯒꯅꯤ? ꯆꯠꯈ꯭ꯔꯣ ꯅꯪꯒꯤ ꯑꯄꯥꯝꯕ ꯂꯝꯕꯤꯗ ꯅꯅꯤꯡ ꯇꯝꯅ꯫ ꯑꯩꯒꯤ ꯄꯨꯟꯁꯤꯗꯤ ꯏꯆꯜꯒꯤꯗꯃꯛꯅꯤ꯫ ꯂꯥꯡꯂꯦꯟꯅ, "ꯇꯥꯆꯧ, ꯀꯩꯅꯣ ꯇꯥꯆꯧꯅ ꯏꯅꯝꯃꯗ ꯍꯥꯏꯗꯨꯕꯨ? ꯏꯅꯝꯃꯅ ꯂꯥꯟꯕ ꯅꯠꯇꯦ, ꯑꯩꯅ ꯂꯥꯟꯕꯅꯤ꯫ ꯑꯩꯅ ꯇꯥꯆꯧ ꯑꯃꯗꯤ ꯏꯅꯝꯃ ꯑꯅꯤ ꯏꯀꯥꯏꯕ ꯅꯪꯍꯟꯕꯒꯤ ꯏꯅꯝꯃꯅ ꯐꯅꯕ ꯍꯥꯏꯔꯝꯕꯅꯤ꯫ ꯑꯩꯗꯤ ꯏꯅꯝꯃꯁꯦ ꯑꯩꯒꯤ ꯏꯃꯥꯃꯛꯅꯤ ꯍꯥꯏꯅ ꯈꯟꯖꯔꯤꯕꯅꯤ꯫ ꯑꯗꯨꯅ ꯇꯥꯆꯧ, ꯃꯇꯨꯡ ꯑꯃꯨꯛ ꯍꯟꯅ ꯏꯅꯝꯃꯗ ꯉꯥꯡꯕꯤꯒꯅꯨ꯫" ꯂꯦꯝꯕꯤꯅ, "ꯂꯥꯡꯂꯦꯟ, ꯑꯩ ꯌꯥꯝꯅ ꯁꯣꯏꯈ꯭ꯔꯦ꯫ ꯅꯪ ꯏꯅꯝꯃꯅ ꯍꯥꯏꯈꯤꯕꯁꯤꯡꯗꯣ ꯉꯥꯛꯄꯤꯌꯨꯀꯣ꯫ ꯑꯩ ꯌꯨꯝꯁꯤ ꯊꯥꯗꯣꯛꯇꯨꯅ ꯆꯠꯄ ꯉꯝꯂꯣꯏ꯫ ꯏꯅꯝꯃ ꯂꯥꯟꯗꯦ, ꯂꯥꯜꯂꯤꯕꯗꯤ ꯑꯩꯅꯤ꯫ ꯑꯩꯅ ꯃꯊꯣꯡ ꯆꯥꯗꯕꯒꯤꯅꯤ꯫" ꯂꯥꯡꯂꯦꯟ ꯋꯥ ꯉꯥꯡꯅ ꯉꯥꯡꯅ ꯂꯩꯃꯥꯏꯗ ꯍꯥꯏꯊꯔꯛꯂꯝꯃꯤ꯫ "ꯏꯆꯜ, ꯏꯆꯜ, ꯅꯪ ꯀꯩꯗꯧꯔꯒꯦ? ꯁꯤ, ꯇꯥꯆꯧꯅ ꯀꯧꯔꯤꯁꯤ ꯇꯥꯕ꯭ꯔꯣ? ꯂꯥꯡꯂꯦꯟ, ꯀꯩꯗꯧꯔꯒꯦ ꯅꯪ? ꯁꯤ, ꯏꯅꯝꯃꯗ ꯍꯥꯏꯔꯣ꯫ ꯏꯅꯝꯃ ꯌꯥꯝ ꯂꯥꯟꯈ꯭ꯔꯦ꯫ ꯁꯤ, ꯃꯤꯠ ꯄꯥꯡꯉꯨ꯫ ꯃꯣꯏ ꯇꯥꯆꯧ, ꯑꯃꯥꯏꯕ ꯑꯝꯇ ꯀꯧꯕꯤꯔꯨ꯫" ꯑꯁꯨꯝꯅ ꯄꯥꯔꯤꯅ ꯑꯃꯥꯏꯕ ꯀꯨꯟꯖꯣꯕꯨ ꯀꯧꯗꯨꯅ ꯌꯦꯡꯍꯜꯂꯝꯃꯤ꯫ ꯀꯨꯟꯖꯣ ꯍꯥꯏꯐꯦꯠ ꯁꯛꯐꯝ ꯍꯟꯖꯤꯟꯅ ꯁꯣꯔ ꯑꯁꯥꯡꯕ ꯑꯃ ꯍꯣꯟꯗꯣꯛꯂꯒ, "ꯄꯥꯔꯤ, ꯍꯟꯗꯛꯀꯤ ꯃꯇꯥꯡ ꯑꯁꯤꯗꯤ ꯑꯩꯅ ꯂꯥꯌꯦꯡꯕ ꯉꯝꯂꯣꯏꯗꯧꯔꯤꯅꯦ꯫ ꯅꯆꯜ ꯑꯁꯤꯁꯨ ꯅꯃꯥ ꯅꯄꯥꯒꯤ ꯑꯅꯥꯕ ꯂꯥꯏꯑꯣꯡ ꯑꯗꯨ ꯂꯧꯍꯧꯔꯦ꯫ ꯐꯅ ꯍꯤꯗꯥꯛ ꯊꯥꯔꯕꯁꯨ ꯌꯦꯡꯂꯕꯁꯨ ꯎꯄꯥꯏ ꯂꯩꯒꯅꯤ ꯍꯥꯏꯕ ꯊꯥꯖꯗꯦ꯫ ꯑꯗꯣ ꯅꯨꯡꯉꯥꯏꯖꯅꯅꯕ, ꯅꯪꯅ ꯅꯨꯡꯉꯥꯏꯖꯅꯕ ꯑꯍꯩꯕ ꯑꯃꯥꯏꯕ ꯑꯃ ꯊꯤꯔꯒ ꯌꯦꯡꯊꯣꯛꯄꯤꯒꯦ ꯍꯥꯏꯔꯕꯁꯨ ꯌꯦꯡꯉꯨ, ꯀꯩꯁꯨ ꯀꯥꯏꯗꯦ꯫" "ꯀꯩꯅꯣ ꯈꯨꯔꯥꯅ ꯍꯥꯏꯕꯤꯔꯤꯕꯗꯨꯕꯣ? ꯌꯥꯔꯣꯏ꯫ ꯑꯩꯒꯤ ꯏꯆꯜ ꯏꯐꯝꯗꯒꯤ ꯂꯥꯞꯅ ꯆꯠꯈꯤꯕ ꯌꯥꯔꯣꯏ꯫ ꯊꯥꯖꯒꯨꯝ ꯌꯦꯡꯖꯔꯤꯕ ꯑꯩꯒꯤ ꯏꯆꯜ ꯆꯠꯈ꯭ꯔꯕꯗꯤ ꯑꯩ ꯀꯔꯝ ꯂꯩꯍꯧꯒꯅꯤ? ꯌꯥꯔꯣꯏ꯫ ꯁꯦꯝꯕꯤꯕ ꯃꯄꯨ ꯅꯪꯒꯤ ꯀꯔꯝꯕ ꯀꯨꯝꯍꯩꯅꯣ ꯑꯩꯒꯤ ꯏꯐꯝꯗ ꯁꯥꯟꯅꯔꯤꯕꯁꯦ?" "ꯃꯁꯤꯒꯤ ꯂꯥꯏꯅꯥ ꯑꯁꯤ ꯃꯆꯥꯗ ꯅꯥꯗ꯭ꯔꯒꯅ ꯃꯁꯨꯗ ꯅꯥꯕ ꯑꯁꯨꯝꯅ ꯇꯧꯏ꯫ ꯏ ꯃꯔꯤꯒꯤꯅꯤ꯫ ꯃꯁꯤ ꯐꯍꯟꯕꯒꯤ ꯍꯤꯗꯥꯛ ꯂꯩꯇꯦ꯫ ꯅꯆꯜꯁꯤ ꯋꯥꯈꯜ ꯅꯨꯡꯉꯥꯏꯅ ꯂꯩꯍꯜꯂꯨ꯫ ꯑꯋꯥꯕ ꯋꯥꯈꯜ ꯈꯜꯍꯟꯗꯅ ꯊꯝꯕꯤꯌꯨꯀꯣ꯫ ꯈꯨꯔꯥ ꯑꯃꯨꯛ ꯆꯠꯂꯨꯈꯤꯒꯦ꯫" ꯂꯥꯡꯂꯦꯟ ꯍꯧꯒꯠ ꯀꯥꯡꯈꯠ ꯉꯝꯗꯅ ꯐꯃꯨꯡꯗ ꯇꯥꯗꯨꯅ ꯂꯩꯕ ꯍꯞꯇꯥ ꯐꯥꯖꯤꯜꯂꯛꯂꯦ꯫ ꯃꯆꯜꯒꯤ ꯑꯁꯤꯒꯨꯝꯕ ꯃꯇꯧ ꯑꯁꯤ ꯎꯔꯒꯅ ꯍꯦꯟꯅ ꯄꯥꯔꯤ ꯊꯃꯣꯏ ꯀꯥꯏꯕ ꯍꯥꯏꯗꯨ ꯑꯣꯏꯔꯦ꯫ ꯃꯇꯝ ꯃꯥꯅ ꯍꯧꯖꯤꯜꯂꯤꯈꯩ ꯂꯥꯡꯂꯦꯟ ꯃꯥꯒꯤ ꯐꯤꯕꯝꯁꯨ ꯍꯦꯟꯅ ꯍꯦꯟꯅ ꯁꯣꯛꯆꯤꯟꯕ ꯍꯦꯟꯖꯤꯜꯂꯛꯂꯝꯃꯤ꯫ ꯂꯦꯝꯕꯤꯅ, "ꯂꯥꯡꯂꯦꯟ, ꯁꯦ, ꯏꯅꯝꯃ ꯆꯥꯛ ꯈꯔ ꯏꯜꯂꯛꯀꯦ꯫" "ꯏꯅꯝꯃ, ꯑꯩ ꯆꯥꯅꯤꯡꯗꯦ꯫" "ꯁꯦ, ꯆꯥꯗ꯭ꯔꯗꯤ ꯍꯛꯆꯥꯡ ꯀꯃꯥꯏꯅ ꯀꯟꯈꯠꯀꯅꯤ? ꯅꯪꯕꯨ ꯏꯅꯝꯃꯗ ꯋꯥꯔꯧꯔꯤꯔꯣ? ꯁꯦ, ꯏꯅꯝꯃ ꯌꯥꯝ ꯂꯥꯟꯈ꯭ꯔꯦ꯫ ꯅꯥꯕ ꯌꯥꯗꯦ꯫ ꯍꯥꯟꯅꯗꯧꯅ ꯅꯪꯅ ꯋꯥ ꯆꯕꯦꯡ ꯆꯕꯦꯡ ꯉꯥꯡꯕꯗꯣ ꯏꯅꯝꯃ ꯇꯥꯅꯤꯡꯉꯤ꯫ ꯑꯗꯨꯅ ꯅꯥꯕ ꯊꯨꯅ ꯐꯅꯕ, ꯍꯛꯆꯥꯡ ꯀꯟꯅꯕ ꯆꯥꯛꯁꯤ ꯆꯥꯁꯤꯟꯁꯤ꯫" ꯊꯥꯖꯅ, "ꯏꯅꯝꯃ, ꯏꯇꯥ ꯆꯥꯛ ꯏꯟꯕꯤꯔꯤꯔꯣ? ꯗꯥ, ꯇꯨ, ꯑꯩꯅ ꯉꯥ ꯑꯇꯥꯎ ꯄꯨꯔꯛꯏꯅꯦ꯫ ꯇꯥꯟ ꯌꯥꯝ ꯆꯥꯔꯦ꯫ ꯏꯇꯥ, ꯉꯁꯤꯗꯤ ꯑꯩ ꯅꯣꯏ ꯃꯌꯥꯝꯁꯤ ꯌꯥꯝꯅ ꯅꯨꯡꯁꯤꯔꯦ꯫ ꯀꯩꯒꯤꯅꯣ ꯈꯪꯗꯦ, ꯅꯈꯣꯏꯒꯤ ꯃꯔꯛꯇꯒꯤ ꯑꯩ ꯏꯁꯥꯁꯦ ꯂꯥꯞꯅ ꯂꯩꯕꯒꯨꯝꯅ ꯇꯧꯏ꯫ ꯑꯩ ꯅꯣꯏ ꯌꯥꯝ ꯅꯨꯡꯁꯤꯌꯦ꯫ ꯑꯩ ꯂꯩꯈꯤꯗꯕ ꯊꯣꯛꯂꯕꯁꯨ ꯅꯈꯣꯏ ꯑꯩꯕꯨꯗꯤ ꯀꯥꯎꯕꯤꯅꯨꯀꯣ꯫ ꯀꯩꯅꯣ ꯂꯥꯡꯂꯦꯟ, ꯅꯪꯅ ꯑꯗꯨꯃꯥꯏꯅ ꯍꯥꯏꯔꯤꯗꯨꯕꯣ? ꯏꯅꯝꯃ ꯌꯥꯝ ꯂꯥꯟꯈ꯭ꯔꯦ꯫ ꯑꯩ ꯏꯆꯜ ꯌꯥꯎꯗꯅ ꯂꯩꯕ ꯉꯝꯂꯣꯏ꯫ ꯏꯇꯥ, ꯑꯗꯨꯃꯥꯏꯅ ꯋꯥꯈꯜ ꯌꯥꯝ ꯈꯟꯖꯤꯟꯒꯅꯨ꯫ ꯅꯥꯕꯒꯤ ꯄꯨꯛꯅꯤꯡ ꯁꯣꯟꯊꯈꯤꯕꯒꯤꯅꯤ꯫ ꯑꯗꯨꯒꯤ ꯁꯔꯨꯛ ꯍꯛꯆꯥꯡ ꯀꯟꯅꯕ ꯃꯌꯥꯝ ꯃꯌꯥꯝ ꯆꯥꯁꯤꯟꯁꯤ꯫ ꯂꯦꯝꯕꯤꯁꯨ ꯂꯥꯡꯂꯦꯟ ꯆꯥꯛ ꯏꯟꯕꯤꯔꯝꯂꯒ ꯊꯕꯛ ꯂꯣꯏꯁꯤꯜꯂꯨꯒꯦ, ꯊꯥꯖꯒ ꯉꯥꯏꯍꯥꯛ ꯂꯩꯃꯤꯟꯅꯔꯝꯃꯨ ꯍꯥꯏꯔꯝꯂꯒ ꯊꯣꯛꯈꯤ꯫ ꯇꯥ ꯅꯤꯡꯊꯦꯝꯅ ꯍꯪꯕꯗ ꯍꯪꯕꯗ ꯑꯩ ꯈꯨꯝꯐꯝ ꯈꯪꯗ꯭ꯔꯕꯅꯤ꯫ ꯑꯗꯣ ꯇꯥ ꯅꯤꯡꯊꯦꯝꯅ ꯁꯤꯃꯇꯪ ꯄꯤꯕꯤꯌꯣꯅ ꯍꯧꯖꯤꯛ ꯊꯦꯡꯅꯕꯗ ꯄꯤꯔꯝꯃꯤꯅꯤ꯫ ꯀꯩ ꯍꯥꯏꯅꯣ ꯌꯦꯡꯁꯤꯔꯥ? ꯂꯥꯡꯂꯦꯟ ꯊꯥꯖꯗꯒꯤ ꯆꯦꯗꯨ ꯂꯧꯔꯒ, "ꯅꯣꯏꯗ ꯍꯦꯛꯇ ꯌꯦꯡꯍꯟꯒꯗ꯭ꯔꯣ? ꯁꯤꯗꯤ ꯏꯇꯣꯝꯇ ꯌꯦꯡꯖꯗꯧꯅꯤ꯫ ꯏꯁ, ꯃꯁꯛꯁꯤꯒ!" ꯅꯨꯃꯤꯗꯥꯡꯒꯤ ꯃꯇꯝꯅꯤ꯫ ꯂꯥꯡꯂꯦꯟ ꯉꯁꯥꯏ ꯊꯥꯖꯅ ꯄꯤꯔꯝꯕ ꯆꯦꯗꯨ ꯍꯥꯡꯗꯣꯛꯇꯨꯅ ꯌꯦꯡꯉꯤ꯫ ꯏꯔꯝꯃꯤ ꯋꯥꯍꯩ ꯈꯔ꯫ "ꯑꯍꯥꯡꯕ ꯆꯦꯕꯥꯡ ꯑꯁꯤꯒꯤ ꯃꯇꯦꯡꯅ ꯑꯩꯒꯤ ꯊꯃꯣꯏꯒꯤ ꯋꯥꯔꯣꯜ ꯌꯧꯍꯟꯅꯕ ꯑꯃꯠꯇ ꯉꯥꯏꯔꯕ ꯄꯥꯝꯕꯩ ꯑꯣꯏꯔꯦ꯫ ꯑꯩ ꯅꯪꯕꯨ ꯅꯨꯡꯁꯤꯌꯦ ꯂꯥꯡꯂꯦꯟ꯫ ꯑꯩꯒꯤ ꯊꯃꯣꯏꯒꯤ ꯋꯥꯔꯣꯜ ꯑꯁꯦ ꯀꯅꯥ ꯑꯃꯒꯤ ꯃꯆꯤꯟꯗꯒꯤ ꯅꯐꯝꯗ ꯌꯧꯍꯟꯕ ꯄꯥꯝꯗꯕꯒꯤꯗꯃꯛ ꯆꯦꯕꯥꯡ ꯑꯁꯤꯒꯤ ꯃꯇꯦꯡ ꯂꯧꯈꯤꯕꯅꯤ꯫ ꯅꯥꯕ ꯊꯨꯅ ꯐꯔꯣ꯫ ꯅꯪꯅ ꯅꯥꯕꯗ ꯑꯩꯒꯤ ꯍꯛꯆꯥꯡ ꯄꯨꯝꯕ ꯁꯣꯟꯊꯈ꯭ꯔꯦ꯫ ꯑꯗꯨꯅ ꯅꯥꯕ ꯊꯨꯅ ꯐꯔꯣ ꯂꯥꯡꯂꯦꯟ꯫ ꯅꯪꯒꯤ ꯇꯥ ꯅꯤꯡꯊꯦꯝ꯫" ꯂꯥꯡꯂꯦꯟ ꯅꯣꯡꯃ ꯅꯣꯡꯃꯒꯤ ꯐꯕꯒꯤ ꯃꯍꯨꯠ ꯑꯅꯥꯕꯗꯨ ꯍꯦꯟꯅ ꯑꯗꯨꯝ ꯍꯦꯟꯖꯤꯜꯂꯛꯂꯝꯃꯤ꯫ ꯅꯣꯡꯃꯒꯤ ꯅꯨꯃꯤꯠ ꯑꯃꯗꯅꯤ ꯂꯥꯡꯂꯦꯟꯒ ꯄꯨꯜꯂꯝꯕ ꯑꯉꯥꯡꯁꯤꯡꯗꯨ ꯂꯥꯡꯂꯦꯟꯒꯤ ꯃꯅꯥꯛꯇ ꯑꯅꯥꯕ ꯍꯪꯕ ꯂꯥꯛꯂꯝꯃꯤ꯫ ꯊꯦꯝꯕꯨꯡꯅ, "ꯏꯆꯦ ꯂꯥꯡꯂꯦꯟ, ꯊꯨꯅ ꯅꯥꯕ ꯐꯔꯣ꯫ ꯅꯥꯔꯗꯤ ꯃꯁꯛ ꯌꯥꯝ ꯊꯤꯖꯤꯜꯂꯤ꯫" ꯑꯇꯥꯡꯅ, "ꯅꯥꯔꯒ ꯀꯅꯥꯅ ꯃꯁꯛ ꯐꯖꯅꯒꯦ ꯑꯄꯪ? ꯅꯪꯁꯨ ꯅꯥꯔꯀꯥꯟꯗ ꯌꯣꯡ ꯍꯅꯨꯕ ꯃꯥꯜꯂꯤꯗꯨꯅꯤ꯫" ꯊꯦꯝꯕꯤꯅ, "ꯍꯧꯔꯛꯑꯕ ꯅꯕꯥꯅꯤꯒꯤ ꯍꯧꯅꯕꯤ ꯎꯔꯤ ꯈꯨꯗꯤꯡꯒꯤ ꯆꯤꯛꯅꯕꯤꯗꯣ? ꯑꯅꯥꯕ ꯍꯪꯕ ꯂꯥꯛꯏꯔꯣ? ꯅꯠꯇ꯭ꯔꯒ ꯅꯕꯥꯅꯤ ꯈꯠꯅꯕ ꯂꯥꯛꯏꯔꯥ?" ꯂꯥꯡꯂꯦꯟꯅ, "ꯅꯕꯥꯅꯤꯒꯤ ꯈꯣꯟꯖꯦꯜ ꯇꯥꯕꯗꯅꯦ ꯅꯥꯕꯒ ꯈꯪꯐ ꯐꯕꯣꯏ ꯅꯤꯡꯉꯤ꯫ ꯅꯈꯣꯏ ꯄꯨꯟꯁꯤ ꯆꯨꯞꯄ ꯈꯠꯅꯗꯅ ꯄꯨꯜꯂꯨꯀꯣ꯫ ꯃꯔꯨꯞ ꯑꯃꯅ ꯋꯥꯔꯛꯂꯕ ꯃꯇꯝꯗ ꯑꯃꯅ ꯑꯃꯒꯤ ꯃꯇꯦꯡ ꯄꯥꯡꯅꯗꯨꯅ ꯅꯨꯡꯁꯤꯅꯅ ꯂꯩꯒꯗꯕꯅꯤ꯫ ꯀꯩꯁꯨ ꯂꯩꯇꯕ ꯋꯥꯍꯩ ꯑꯃꯒꯤꯗꯃꯛ ꯊꯃꯣꯏꯗ ꯃꯅꯣꯝ ꯊꯝꯕ ꯌꯥꯗꯦꯀꯣ꯫" ꯊꯥꯖꯅ, "ꯍꯩꯃꯥ, ꯅꯣꯏ ꯃꯔꯨꯞ ꯅꯥꯕ ꯍꯪꯕ ꯂꯥꯛꯏꯔꯣ ꯅꯣꯏꯕꯣ?" ꯑꯉꯥꯡꯁꯤꯡꯗꯣ ꯄꯨꯟꯅ ꯃꯉꯛ ꯅꯣꯝꯃꯛꯏ꯫ ꯂꯦꯝꯕꯤꯅ, "ꯁꯦ ꯁꯦ, ꯑꯩꯈꯣꯏ ꯂꯥꯡꯂꯦꯟꯒꯤ ꯃꯔꯨꯞ ꯃꯌꯥꯝ ꯆꯥ ꯊꯛꯁꯦ꯫" ꯊꯦꯝꯕꯨꯡ ꯑꯍꯜꯒꯤ ꯃꯑꯣꯡꯗ, "ꯌꯥꯅꯤ, ꯌꯥꯅꯤ, ꯁ꯭ꯋꯥꯏꯗ ꯄꯨꯟꯅ ꯊꯝꯕꯤꯔꯝꯃꯨ꯫ ꯊꯥꯖ, ꯁꯛꯇꯥꯁꯤꯒ ꯇꯧꯔꯤꯁꯤꯕꯨ꯫ ꯆꯨꯕꯥꯁꯦ ꯍꯦꯛ ꯆꯤꯡꯕ ꯃꯁꯤꯒꯤ ꯍꯩꯅꯨꯁꯦ꯫" ꯊꯦꯝꯕꯨꯡꯅ, "ꯑꯣꯏꯃꯥ, ꯅꯥꯏ ꯍꯤꯡꯆꯥꯕꯤ!" ꯂꯥꯡꯂꯦꯟꯅ, "ꯁꯦ, ꯊꯥꯖ, ꯇꯥ ꯅꯤꯡꯊꯦꯝꯗ ꯈꯔ ꯄꯤꯕꯤꯌꯨ꯫" ꯁꯤ ꯍꯥꯏꯔꯒ ꯆꯦ ꯑꯃ ꯄꯤꯔꯛꯂꯝꯃꯤ꯫ ꯄꯥꯔꯤ ꯃꯆꯜꯒꯤ ꯃꯥꯏꯊꯣꯡ ꯌꯦꯡꯕ ꯉꯝꯗ ꯃꯁꯤ ꯃꯁꯤ ꯎꯝꯗꯨꯅ ꯂꯩꯔꯝꯃꯤ꯫ ꯅꯣꯡꯃꯒꯤ ꯅꯨꯃꯤꯠ ꯑꯃꯗꯅꯤ ꯂꯦꯝꯕꯤ ꯃꯆꯜꯕꯨ ꯃꯆꯤꯟ ꯃꯌꯥ ꯁꯦꯡꯗꯣꯛꯍꯟꯒꯦ ꯍꯥꯏꯅ ꯆꯪꯂꯛꯄꯅꯤ꯫ ꯎꯔꯦ, ꯂꯥꯡꯂꯦꯟ ꯁꯣꯔ ꯍꯣꯟꯕ ꯋꯥꯕꯒꯤ ꯃꯑꯣꯡꯗ ꯂꯩꯔꯝꯕꯗꯨꯗ ꯄꯥꯈꯠꯅ ꯄꯥꯔꯤꯕꯨ ꯀꯧꯏ꯫ ꯄꯥꯔꯤꯁꯨ ꯆꯪꯂꯛꯇꯨꯅ, "ꯏꯆꯜ, ꯅꯪ ꯀꯩꯗꯧꯔꯒꯦ? ꯁꯦ, ꯏꯆꯜ ꯀꯩꯁꯨ ꯇꯧꯔꯣꯏ꯫ ꯇꯥꯆꯧ, ꯇꯥꯆꯧ, ꯈꯨꯔꯥ ꯃꯥꯏꯕ ꯀꯧꯔꯨꯒꯦ꯫" ꯑꯁꯤ ꯍꯥꯏꯔꯒ ꯆꯠꯀꯦ ꯇꯧꯔꯛꯄꯗ ꯂꯥꯡꯂꯦꯟꯅ ꯃꯕꯨꯡꯒꯤ ꯃꯈꯨꯠ ꯑꯗꯨ ꯐꯥꯗꯨꯅ, "ꯇꯥꯆꯧ, ꯏꯅꯝꯃ, ꯅꯣꯏꯁꯤ ꯌꯥꯝꯅ ꯅꯨꯡꯁꯤ꯫ ꯑꯗꯨꯕꯨ ꯅꯈꯣꯏꯒ ꯀꯨꯏꯅ ꯁꯥꯡꯅ ꯂꯩꯃꯤꯟꯅꯧ ꯍꯥꯏꯅꯗꯤ ꯏꯁꯣꯔꯅ ꯇꯝꯕꯤꯔꯝꯗ꯭ꯔꯕ ꯃꯥꯜꯂꯤ꯫ ꯃꯪꯂꯥꯟ ꯇꯥꯏꯕꯪ ꯈꯨꯗꯤꯡ ꯏꯃꯥ ꯄꯥꯕꯅ ꯑꯩꯕꯨ ꯆꯠꯂꯁꯤ ꯍꯥꯏꯗꯨꯅ ꯀꯧꯗꯨꯅ ꯂꯩꯔꯦ꯫ ꯍꯧꯖꯤꯛꯁꯨ ꯑꯩꯕꯨ ꯂꯥꯛꯑꯣ ꯍꯥꯏꯅ ꯀꯧꯔꯛꯏ꯫ ꯑꯩ ꯂꯩꯇ꯭ꯔꯁꯨ ꯅꯣꯏ ꯋꯥꯒꯅꯨꯀꯣ꯫ ꯃꯊꯪ ꯃꯄꯣꯛ ꯍꯥꯏꯕꯗꯣ ꯂꯩꯔꯝꯕ ꯊꯣꯛꯂꯕꯗꯤ ꯅꯈꯣꯏꯒꯤ ꯅꯆꯥ ꯑꯣꯏꯅ ꯁꯥꯏꯑꯣꯟꯕ ꯑꯩ ꯉꯝꯕ ꯑꯣꯏꯖꯒꯦꯀꯣ꯫" "ꯏꯆꯜ, ꯅꯕꯨꯡ ꯀꯔꯤ ꯑꯣꯏꯌꯨ ꯍꯥꯏꯕꯅꯣ? ꯌꯥꯔꯣꯏ, ꯅꯕꯨꯡ ꯊꯥꯗꯣꯛꯇꯨꯅ ꯆꯠꯈꯤꯕ ꯌꯥꯔꯣꯏ꯫ ꯏꯃꯥꯅ ꯍꯩꯕꯣꯡ ꯄꯨꯔꯛꯄ ꯉꯥꯏꯈꯤꯁꯤ꯫ ꯅꯪ ꯂꯧꯕ ꯂꯥꯛꯏꯕꯗꯣ ꯏꯃꯥ ꯅꯠꯇꯦ꯫ ꯏꯆꯜ, ꯍꯧꯒꯠꯂꯨꯁꯤ꯫ ꯁꯦ, ꯍꯧꯒꯠꯂꯣ꯫" "ꯂꯥꯡꯂꯦꯟ, ꯏꯅꯝꯃꯅ ꯋꯥꯈꯜ ꯇꯥꯔꯛꯄꯗ ꯏꯆꯜꯕꯨ ꯅꯨꯡꯁꯤꯕꯅ ꯉꯥꯎꯔꯕ ꯃꯇꯝ ꯑꯁꯤꯗ ꯀꯔꯤꯒꯤꯅꯣ ꯏꯅꯝꯃꯕꯨ ꯊꯥꯗꯣꯛꯇꯨꯅ ꯆꯠꯂꯤꯕ? ꯏꯅꯝꯃ ꯌꯥꯝ ꯂꯥꯟꯈ꯭ꯔꯦ꯫ ꯍꯔꯥꯎ ꯍꯔꯥꯎ ꯄꯨꯟꯅ ꯂꯩꯈꯤꯗꯣꯏꯅꯦ꯫ ꯁꯦ, ꯍꯧꯒꯠꯂꯣ꯫ ꯏꯅꯝꯃ, ꯏꯆꯜꯅ ꯑꯃꯨꯛ ꯍꯟꯅ ꯆꯩꯔꯔꯣꯏ꯫ ꯏꯁꯧꯁꯨ ꯂꯥꯡꯂꯔꯣꯏꯌꯦ꯫ ꯁꯦ, ꯍꯧꯒꯠꯂꯣ꯫" ꯅꯨꯡꯁꯤ ꯅꯨꯡꯁꯤ, ꯉꯁꯤꯗꯤ ꯑꯣꯏꯈ꯭ꯔꯦ ꯂꯥꯡꯂꯦꯟ ꯃꯥꯒꯤ ꯑꯔꯣꯏꯕ ꯃꯤꯀꯨꯞ꯫ ꯑꯣꯏꯍꯧꯔꯦ ꯄꯥꯔꯤ ꯑꯉꯥꯎꯕ ꯑꯃꯒ ꯄꯥꯡꯈꯛ꯫ ꯊꯥꯖꯒꯨꯝꯅ ꯌꯦꯡꯖꯔꯝꯕꯤ ꯃꯆꯜ ꯃꯥꯅ ꯃꯕꯨꯡꯕꯨ ꯊꯥꯗꯣꯛꯇꯨꯅ ꯆꯠꯈ꯭ꯔꯕꯗ꯫ ꯀꯅꯥꯅꯗꯤ ꯊꯤꯡꯂꯨꯕ ꯉꯝꯒꯅꯤ, ꯏꯁꯣꯔ ꯃꯥꯅ ꯑꯁꯨꯝ ꯊꯣꯛꯂꯣ ꯍꯥꯏꯅ ꯇꯝꯂꯝꯂꯕꯗ꯫ ꯉꯁꯤ ꯁꯤꯅꯤ ꯍꯌꯦꯡ ꯁꯤꯅꯤ ꯈꯪꯗꯕ ꯃꯤꯑꯣꯏ ꯃꯄꯣꯛꯅꯤ꯫ ꯍꯤꯡꯂꯤꯉꯩ ꯃꯇꯝ ꯅꯨꯡꯁꯤ ꯆꯥꯟꯅꯅ ꯍꯤꯡꯃꯤꯟꯅꯍꯧꯁꯤ꯫ ꯁꯣꯝꯗꯁꯨ ꯅꯤꯡꯊꯦꯝ ꯂꯥꯡꯂꯦꯟꯒꯤ ꯄꯥꯎ ꯑꯗꯨ ꯇꯥꯔꯕꯗ ꯃꯤꯠꯂꯨ ꯄꯤꯔꯥꯡ ꯂꯦꯞꯄ ꯂꯩꯇ ꯁꯤꯟꯊ, ꯃꯈꯨꯠꯇꯅ ꯂꯥꯡꯂꯦꯟꯅ ꯄꯤꯔꯛꯄ ꯆꯦ ꯑꯗꯨ ꯄꯥꯏꯗꯨꯅ ꯍꯟꯖꯤꯟ ꯍꯟꯖꯤꯟ ꯋꯥꯍꯩꯁꯤꯡ ꯑꯗꯨ ꯄꯥꯔꯤ꯫ ꯄꯤꯅꯤꯡꯕꯅꯤ ꯑꯩꯁꯨ ꯊꯃꯣꯏꯒꯤ ꯑꯁꯦꯡꯕ ꯏꯍꯨꯜꯒꯤ ꯃꯄꯥꯎ꯫ ꯑꯗꯨꯕꯨ ꯅꯛꯁꯤꯟꯅꯕꯗ ꯑꯣꯏꯊꯣꯛꯂꯔꯣꯏꯗꯕ ꯃꯔꯤ ꯑꯃ ꯑꯣꯏꯕꯅ ꯑꯩꯒꯤ ꯑꯁꯦꯡꯕ ꯊꯃꯣꯏꯒꯤ ꯃꯄꯥꯎ ꯑꯁꯦ ꯏꯅꯤꯡꯇꯝꯅ ꯍꯥꯏꯕꯒꯤ ꯄꯥꯡꯒꯜ ꯂꯩꯇ꯭ꯔꯦ꯫ ꯉꯁꯤ ꯍꯌꯦꯡ ꯈꯪꯗ꯭ꯔꯕ ꯑꯩꯒꯤ ꯄꯨꯟꯁꯤ ꯑꯁꯤꯗ ꯏꯅꯥꯛꯇ ꯀꯅꯥꯕꯨꯁꯨ ꯆꯤꯡꯁꯤꯟꯗꯨꯅ ꯑꯋꯥꯕꯒꯤ ꯃꯩꯆꯥꯛ ꯄꯤꯕ ꯑꯩ ꯄꯥꯝꯗꯦ꯫ ꯂꯥꯞꯈ꯭ꯔꯒꯗꯕ, ꯇꯥꯝꯈ꯭ꯔꯒꯗꯕ ꯂꯩꯔꯕ ꯑꯩꯗꯤ ꯑꯗꯨꯃꯛ ꯊꯃꯣꯏꯒꯤ ꯋꯥꯔꯣꯜ ꯑꯁꯤ ꯇꯝꯗ ꯑꯗꯨꯃꯛ ꯄꯨꯗꯨꯅ ꯆꯠꯈ꯭ꯔꯒꯦ꯫ ꯇꯥ ꯅꯤꯡꯊꯦꯝ, ꯅꯨꯡꯉꯥꯏꯅ ꯂꯩꯌꯨꯀꯣ꯫ ꯊꯦꯡꯅꯁꯤ, ꯃꯄꯣꯛ ꯑꯃ ꯂꯩꯔꯝꯕ ꯊꯣꯛꯂꯕꯗꯤ꯫ ꯉꯥꯏꯒꯦ, ꯃꯄꯣꯛ ꯃꯄꯣꯛ ꯈꯨꯗꯤꯡ ꯑꯩ ꯅꯪꯇꯕꯨ ꯉꯥꯏꯒꯦ꯫ ꯅꯪꯒꯤ ꯃꯃꯤꯅ ꯊꯃꯣꯏ ꯁꯤꯟꯕ ꯊꯨꯡꯅ ꯂꯩꯈ꯭ꯔꯕ ꯑꯩꯒꯤ ꯊꯃꯣꯏꯁꯦ ꯑꯇꯣꯞꯄ ꯀꯅꯥ ꯑꯃꯒꯤ ꯃꯃꯤ ꯇꯥꯍꯟꯗ ꯅꯪꯕꯨ ꯊꯤꯒꯦ꯫ ꯃꯄꯣꯛ ꯈꯨꯗꯤꯡ ꯉꯥꯏꯒꯦ, ꯅꯪꯇꯕꯨ ꯉꯥꯏꯒꯦ꯫ ꯅꯪ ꯈꯛꯇꯒꯤ ꯑꯣꯏꯅ ꯑꯩ ꯍꯤꯡꯒꯦ꯫ ꯃꯇꯝ ꯃꯥꯒꯤ ꯈꯣꯡꯂꯩ ꯃꯇꯨꯡ ꯏꯟꯅ ꯅꯤꯡꯁꯤꯡꯕ ꯃꯥꯒ ꯑꯗꯨꯃꯛ ꯏꯔꯣꯏꯅꯗꯨꯅ ꯆꯠꯂꯤ꯫ ꯄꯥꯔꯤ ꯃꯆꯜꯒꯤ ꯅꯨꯡꯁꯤꯕ ꯊꯧꯗꯣꯛ ꯀꯌꯥꯒ ꯉꯝꯗꯦ ꯀꯥꯎꯕ ꯍꯦꯜꯂꯤ꯫ ꯃꯤꯆꯤꯛ ꯃꯤꯔꯥꯎꯈꯣꯜ ꯇꯥꯔꯛꯇ꯭ꯔꯕ ꯃꯇꯝꯗꯅ ꯍꯦꯟꯅ ꯅꯤꯡꯁꯤꯡꯍꯜꯂꯤ ꯃꯆꯜꯒꯤ ꯃꯉꯥꯎ ꯊꯤꯕ ꯃꯇꯧ꯫ ꯉꯥꯏꯖꯈꯤꯕꯅꯤ ꯃꯆꯜꯅ ꯃꯃꯥꯅ ꯍꯩꯕꯣꯡ ꯍꯦꯛꯇꯨꯅ ꯄꯨꯔꯛꯄ꯫ ꯉꯥꯏꯅ ꯉꯥꯏꯅ ꯑꯗꯨꯃꯛ ꯃꯆꯜꯗꯤ ꯃꯃꯥ ꯃꯄꯥꯒꯤ ꯃꯇꯨꯡ ꯏꯟꯗꯨꯅ ꯃꯕꯨꯡ ꯃꯥꯕꯨ ꯍꯨꯟꯗꯣꯛꯂꯝꯂꯒ ꯆꯠꯈ꯭ꯔꯦ꯫ ꯃꯇꯝ ꯈꯔꯒꯤ ꯃꯇꯨꯡ ꯂꯦꯝꯕꯤ ꯊꯥ ꯁꯨꯔꯗꯨꯅ ꯃꯁꯛ ꯃꯇꯧ ꯐꯖꯕꯤ ꯃꯆꯥꯅꯨꯄꯤ ꯑꯃ ꯐꯪꯖꯔꯝꯃꯤ꯫ ꯄꯥꯔꯤꯅ ꯅꯨꯡꯁꯤꯅ ꯃꯆꯥ ꯑꯗꯨꯕꯨ ꯂꯥꯡꯂꯦꯟ ꯍꯥꯏꯅ ꯃꯃꯤꯡ ꯊꯣꯟꯗꯨꯅ ꯂꯩꯈꯤꯗ꯭ꯔꯕ ꯃꯆꯜꯗꯨ ꯑꯃꯨꯛ ꯍꯜꯂꯛꯂꯦ ꯈꯟꯅ ꯂꯩꯈꯤ꯫